ꯍꯥꯏ, ꯇꯥꯔꯕ꯭ꯔꯥ ꯍꯥꯏ ꯃꯃꯥ? ꯍꯥꯏ, ꯇꯥꯔꯕ꯭ꯔꯥꯅꯦ ꯍꯥꯏ? ꯀꯔꯤꯅꯣ ꯃꯗꯨꯕꯣ? ꯁꯅꯥ ꯀꯩꯊꯦꯜꯗ ꯀꯨꯝꯃꯛꯇ꯭ꯔꯕ ꯖꯥꯠꯂꯥ? ꯑꯩꯕꯨ ꯑꯁꯤ ꯌꯧꯅ ꯋꯥꯅ ꯍꯟꯖꯤꯜꯂ ꯃꯇꯝ ꯑꯁꯤꯗ ꯑꯩꯕꯨ ꯁꯅꯥ ꯀꯩꯊꯦꯜ ꯇꯥꯟꯅ ꯆꯠꯇ꯭ꯔ ꯃꯃꯥ ꯑꯣꯛꯄ ꯑꯃꯨꯛ ꯆꯠꯈꯤꯕ ꯇꯥꯔꯤꯕ꯭ꯔꯥꯅꯦ? ꯆꯠꯂꯔꯣꯏꯗ꯫ ꯑꯁꯤ ꯌꯧꯅ ꯋꯥꯅ ꯉꯝꯗꯅ ꯍꯟꯖꯤꯜꯂ ꯃꯇꯝ ꯑꯁꯤꯗ, ꯃꯃꯥꯁꯨ ꯃꯃꯥꯒꯤ ꯊꯣꯛꯄ, ꯃꯆꯥꯁꯨ ꯃꯆꯥꯒꯤ ꯊꯣꯛꯄ꯫ ꯑꯗꯨꯒꯤ ꯁꯔꯨꯛꯄꯨꯗꯤ ꯃꯇꯝꯅꯒ ꯊꯦꯡꯖꯤꯜꯂꯛꯄꯅꯦ꯫ ꯑꯩ ꯅꯨꯡꯉꯥꯏꯅ ꯇꯨꯡꯈꯨꯟ ꯇꯥꯅ ꯂꯩꯊꯣꯛꯑꯒꯦ꯫ ꯍꯦ ꯒꯨꯔꯨ ꯀ꯭ꯔꯤꯁꯅ ꯕꯩꯁꯅꯕ, ꯑꯌꯨꯛꯀꯤ ꯀꯣꯟꯊꯣꯛꯄꯤꯕ, ꯅꯨꯡꯗꯥꯡꯒꯤ ꯀꯣꯟꯁꯤꯟꯕꯤꯕ, ꯑꯋꯥ ꯑꯅꯥ ꯀꯌꯥꯁꯤꯗꯒꯤꯅꯦ ꯅꯅꯥꯏꯕꯨ ꯄꯣꯊꯥꯍꯟꯕꯤꯔꯣ꯫ ꯃꯁꯤꯇꯅꯤ ꯅꯅꯥꯏꯅ ꯈꯨꯌꯥ ꯈꯥꯗ ꯅꯤꯖꯒꯗꯧꯕ꯫ ꯅꯥꯔꯥꯌꯟ, ꯅꯥꯔꯥꯌꯟ꯫ ꯅꯥꯔꯥꯌꯟ ꯅꯃꯁꯀ꯭ꯔꯇꯪ ꯀ꯭ꯔꯤꯁꯅ ꯆꯟꯅ ꯕ꯭ꯔꯤꯟꯗꯥꯕꯅ ꯁꯣꯔꯤ ꯁ꯭ꯔꯤꯃꯇꯤ ꯔꯥꯙꯤꯀꯥꯅꯥꯊ꯫ ꯑꯈꯤꯜ ꯚꯨꯕꯅ ꯕꯟꯙꯨ ꯄ꯭ꯔꯦꯃ ꯁꯤꯟꯙꯨ ꯖꯥꯅꯦꯁꯃꯤꯟ ꯁꯀꯂ ꯀꯄꯆ ꯄꯨꯔꯅ ꯒ꯭ꯌꯥꯅꯤ ꯄ꯭ꯔꯄꯟꯅꯦ ꯇꯕ ꯆꯔꯅ ꯁꯔꯖꯦ ꯗꯦꯍꯤ ꯗꯥꯁ꯫ ꯅꯥꯔꯥꯌꯟ, ꯅꯥꯔꯥꯌꯟ꯫ ꯑꯣ, ꯃꯍꯥꯁꯣꯏ, ꯅꯪꯅ ꯃꯇꯝ ꯈꯨꯗꯤꯡꯗ ꯑꯩ ꯂꯥꯏꯔꯔꯦ, ꯅꯪꯉꯦ ꯚꯒꯋꯥꯟ, ꯁꯪꯁꯥꯔꯗ ꯃꯤꯃꯥꯟꯅꯗꯅ ꯂꯩꯒꯗꯧ ꯁꯔꯨꯛꯄꯨꯗꯤ ꯑꯩ ꯁꯪꯁꯥꯔꯗꯒꯤ ꯋꯥꯡꯃ ꯂꯥꯟꯊꯣꯛꯄꯤꯔꯣ꯫ ꯅꯪꯅ ꯃꯇꯝ ꯈꯨꯗꯤꯡꯃꯛꯇ ꯚꯒꯋꯥꯟꯅ ꯁꯣꯟꯕ꯫ ꯅꯪ ꯂꯩꯇꯕꯒꯤ ꯋꯥꯈꯜꯅ ꯅꯪ ꯐꯦꯁ ꯅꯥꯝ ꯆꯠꯂꯦ꯫ ꯂꯩꯇꯕꯒꯤ ꯋꯥꯈꯜ ꯅꯪ ꯄꯨꯔꯥ ꯗꯤꯁꯀ꯭ꯋꯥꯂꯤꯐꯥꯏ ꯑꯣꯏꯔꯦ꯫ ꯃꯍꯥꯁꯣꯏ, ꯅꯨꯡꯉꯥꯏꯇꯕ ꯋꯥꯈꯜ ꯄꯥꯡꯈꯟ ꯈꯜꯂꯨꯅꯨ, ꯋꯥꯈꯜ ꯐꯠꯇ꯭ꯔꯗꯤ ꯂꯥꯏꯊꯣꯡꯅꯤ ꯃꯍꯥꯁꯣꯏ꯫ ꯕꯦꯗꯅ ꯀꯔꯤ ꯍꯥꯏꯔꯤ? ꯆꯤꯟꯇ꯭ꯌꯥ ꯖꯔꯣ ꯃꯥꯅꯣꯁꯅꯥꯡ ꯕꯁꯇ꯭ꯔꯅꯥꯃ ꯇꯄꯠꯖꯔꯥ ꯑꯥꯏꯁꯣꯄꯒ ꯁ꯭ꯇ꯭ꯔꯤꯅꯥꯡ ꯒ꯭ꯔꯤꯍꯥꯅꯥꯡ ꯀꯥꯂꯍꯪ ꯖꯔꯥꯕ꯫ ꯕꯦꯗꯒꯤ ꯅꯤꯌꯣꯝ ꯑꯃ ꯂꯩꯕꯅꯤ ꯃꯍꯥꯁꯣꯏ꯫ ꯆꯤꯟꯇ꯭ꯌꯥ ꯖꯔꯣ ꯃꯥꯅꯣꯁꯅꯥꯡꯗꯤ ꯋꯥꯈꯜ ꯐꯠꯇ꯭ꯔꯗꯤ ꯂꯥꯏꯊꯣꯡꯅꯤ꯫ ꯕꯁꯇ꯭ꯔꯅꯥꯃ ꯇꯄꯠꯖꯔꯥ, ꯐꯤꯒꯤ ꯂꯥꯏꯊꯣꯡ ꯃꯩꯔꯤꯅꯤ꯫ ꯐꯤꯁꯤꯗ ꯃꯩꯅ ꯍꯨꯠꯄꯗ ꯁꯥꯄꯣꯟꯅ ꯅꯣꯏꯊꯣꯛꯄ꯭ꯔꯥ ꯁꯔꯞ ꯅꯣꯏꯊꯣꯛꯄ꯭ꯔꯥ ꯄꯨꯟꯁꯤ ꯀꯣꯔ ꯍꯣꯗꯅ ꯑꯗꯨꯝ ꯂꯩꯔꯒꯗꯕꯅꯤ꯫ ꯑꯥꯏꯁꯣꯄꯒ ꯁ꯭ꯇ꯭ꯔꯤꯅꯥꯡ ꯒ꯭ꯔꯤꯍꯥꯅꯥꯡ ꯀꯥꯂꯍꯪ ꯖꯔꯥ ꯍꯥꯏꯗꯤ ꯅꯨꯄꯤ ꯑꯣꯏꯕꯤꯗꯤ ꯂꯥꯏꯕꯛ ꯊꯤꯕ ꯂꯥꯏꯊꯣꯡꯅꯤ꯫ ꯃꯇꯩ ꯃꯅꯥꯎ ꯄꯥꯟꯅꯕꯒꯤꯅ ꯑꯌꯨꯛꯀꯤ ꯅꯨꯃꯤꯗꯥꯡ ꯇꯣꯛ ꯇꯣꯛ ꯐꯨꯅꯕꯁꯤ ꯂꯛꯈꯤꯃꯤ ꯁꯃꯨꯅꯤ ꯃꯍꯥꯁꯣꯏ꯫ ꯅꯨꯡꯉꯥꯏꯇꯕ ꯋꯥꯈꯜ ꯊꯥꯗꯣꯛꯎ ꯃꯍꯥꯁꯣꯏ꯫ ꯑꯋꯥ ꯋꯥꯈꯜ ꯄꯥꯈꯜ ꯈꯜꯂꯨꯒꯅꯨ꯫ ꯉꯁꯤꯗꯤ ꯃꯍꯥꯁꯣꯏ ꯅꯪꯒꯤ ꯃꯪꯗ ꯁꯣꯐꯣꯟꯗ ꯑꯩ ꯋꯥ ꯑꯃ ꯍꯥꯏꯔꯝꯒꯦ, ꯅꯪ ꯀꯥꯎꯒꯅꯨꯀꯣ꯫ ꯍꯌꯦꯡ ꯅꯣꯡ ꯉꯥꯜꯂꯛꯄꯗ ꯅꯪꯒꯤ ꯅꯌꯨꯝꯗ ꯁꯩꯅꯥꯁ ꯂꯝꯕꯣꯏꯕ ꯑꯃ ꯂꯥꯛꯀꯅꯤ꯫ ꯃꯇꯝ ꯑꯗꯨꯗ ꯅꯪ ꯅꯈꯨꯠꯇ ꯗꯟꯗ ꯆꯩ ꯑꯃ ꯄꯥꯏꯔꯒ ꯁꯩꯅꯥꯁ ꯂꯝꯕꯣꯏꯕꯗꯤ ꯃꯀꯣꯛꯇ ꯆꯩꯅ ꯁꯣꯛꯎ꯫ ꯅꯪ ꯁꯅꯥ ꯄꯥꯝꯃꯦ ꯐꯪꯒꯅꯤ, ꯂꯨꯄꯥ ꯄꯥꯝꯃꯦ ꯐꯪꯒꯅꯤ ꯃꯍꯥꯁꯣꯏ꯫ ꯑꯩꯅ ꯉꯁꯤ ꯅꯪꯒꯤ ꯃꯪꯗ ꯁꯣꯐꯣꯟꯗ ꯍꯥꯏꯔꯝꯃꯤꯕ ꯋꯥꯁꯤ ꯅꯪ ꯀꯥꯎꯒꯅꯨꯀꯣ ꯃꯍꯥꯁꯣꯏ꯫ ꯃꯪꯒꯣꯜ ꯑꯣꯏꯌꯨ ꯃꯍꯥꯁꯣꯏ꯫ ꯑꯣꯡ ꯁ꯭ꯋꯁꯇꯤ ꯖꯌ ꯍꯀ ꯃꯪꯒꯣꯜ ꯑꯣꯏꯌꯨ꯫ ꯀ꯭ꯔꯤꯁꯅꯃꯇꯤ ꯔꯁꯇꯨ ꯅꯃꯣ ꯅꯥꯔꯥꯌꯟ ꯖꯌ ꯍꯀ ꯃꯪꯒꯣꯜ ꯑꯣꯏꯌꯨ꯫ ꯅꯥꯔꯥꯌꯟ, ꯅꯥꯔꯥꯌꯟ꯫ ꯑꯁ, ꯍꯔꯤ, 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 ꯑꯁ, ꯄꯨꯛꯇꯦꯛꯇꯤ ꯍꯥꯏ ꯏꯁꯥꯁꯦ꯫ ꯍꯛꯆꯥꯡꯅ ꯉꯝꯗꯕꯁꯤꯗ꯫ ꯍꯔꯤ, ꯍꯔꯤ꯫ ꯑꯁ, ꯅꯣꯡꯁꯨ ꯉꯥꯜꯂ ꯃꯥꯜꯂꯦꯅꯦ ꯍꯩ꯫ ꯍꯩ, ꯃꯃꯥ, ꯇꯥꯔꯕ꯭ꯔꯥ ꯍꯩ? ꯍꯤ, ꯀꯔꯤꯅꯣ? ꯃꯗꯨ ꯁꯅꯥ ꯀꯩꯊꯦꯜꯗ ꯀꯨꯝꯃꯛꯇ꯭ꯔ ꯃꯥꯜꯂꯦꯅ꯫ ꯑꯁ, ꯑꯗꯨꯗꯤ ꯃꯥ ꯄꯣꯠꯂꯨꯝ ꯆꯩꯔꯨꯝꯅ ꯃꯥ ꯀꯨꯝꯃꯛꯄ ꯉꯝꯗꯗꯅ ꯁꯅꯥ ꯀꯩꯊꯦꯜꯗ ꯑꯗꯨꯝ ꯂꯩꯔꯝꯕ ꯇꯥꯔꯦꯗꯅ꯫ ꯑꯗꯨꯗꯤ ꯑꯩ ꯆꯠꯇꯅ ꯑꯣꯛꯄꯤꯔꯨꯗꯕ ꯌꯥꯗꯦꯅ꯫ ꯍꯩ, ꯑꯩ ꯆꯠꯇꯕ ꯌꯥꯗꯦ꯫ ꯑꯩ ꯆꯠꯄ ꯌꯥꯗꯦꯅ꯫ ꯀꯔꯤ? ꯉꯔꯥꯡ ꯑꯍꯤꯡꯗ ꯑꯩꯒꯤ ꯁꯣꯄꯣꯟꯗ ꯑꯩꯒꯤ ꯃꯪꯗ ꯐꯥꯎꯈꯤꯕꯗꯨꯕꯣ? ꯉꯁꯤ ꯑꯁꯤꯗ ꯁꯥꯙꯨ ꯁꯩꯅꯥꯁꯤ ꯂꯝꯕꯣꯏꯕ ꯑꯃ ꯑꯩꯒꯤ ꯌꯨꯝ ꯑꯁꯤꯗ ꯂꯥꯛꯀꯅꯤ꯫ ꯃꯇꯝ ꯑꯗꯨꯗ ꯑꯩꯒꯤ ꯈꯨꯠ ꯑꯁꯤꯗ ꯗꯟꯗ ꯆꯩ ꯑꯃ ꯄꯥꯏꯔꯒ ꯃꯥꯏ ꯃꯀꯣꯛ ꯑꯗꯨꯗ ꯁꯣꯛꯎ꯫ ꯐꯨ! ꯑꯗꯨ ꯑꯣꯏꯕ ꯇꯥꯔꯕꯗꯤ ꯑꯩꯒꯤ ꯑꯄꯥꯝꯕ, ꯑꯩꯅ ꯁꯅꯥ ꯄꯥꯝꯃꯦ ꯐꯪꯒꯅꯤ, ꯂꯨꯄꯥ ꯄꯥꯝꯃꯦ ꯐꯪꯒꯅꯤ ꯍꯥꯏꯔꯝꯕ꯫ ꯑꯩꯈꯣꯏꯅ ꯃꯁꯤꯕꯨ ꯂꯧꯕ ꯋꯥꯐꯝ ꯂꯥꯅꯦ꯫ ꯍꯦ ꯚꯒꯕꯥꯟ, ꯍꯦ ꯏꯁꯣꯔ, ꯅꯪꯃꯛ ꯌꯥꯎꯅ ꯅꯅꯥꯏꯗ, ꯅꯅꯥꯏꯒꯤ ꯑꯅꯪꯕꯁꯤꯗ ꯍꯟꯖꯤꯟ ꯍꯟꯖꯤꯟ ꯅꯣꯛꯅꯕꯤꯔꯦ, ꯍꯟꯖꯤꯟ ꯍꯟꯖꯤꯟ ꯃꯥꯡꯕꯤꯔꯦ꯫ ꯑꯁꯤꯒꯨꯝꯕ ꯃꯪ ꯑꯁꯦ ꯅꯅꯥꯏꯗ ꯑꯃꯨꯛ ꯍꯟꯅ ꯃꯥꯡꯍꯟꯕꯤꯔꯒꯅꯨ꯫ ꯅꯅꯥꯏꯗꯤ ꯀꯔꯤꯁꯨ ꯈꯪꯖꯗ꯭ꯔꯕ ꯈꯨꯌꯥꯈꯥꯒꯤ ꯅꯅꯥꯏꯅꯤ꯫ ꯅꯅꯥꯏꯗ ꯑꯁꯤꯒꯨꯝꯕ ꯃꯪ ꯑꯁꯦ ꯑꯃꯨꯛ ꯍꯟꯅ ꯃꯥꯡꯍꯟꯕꯤꯗꯕ, ꯃꯁꯤꯅꯤ ꯅꯅꯥꯏꯅ ꯅꯤꯖꯒꯗꯧꯕ꯫ ꯑꯣ, ꯃꯍꯥꯁꯣꯏ, ꯑꯩ ꯌꯧꯔꯛꯑꯦ, ꯃꯍꯥꯁꯣꯏ꯫ ꯍꯤ, ꯀꯔꯤꯅꯣ? ꯃꯍꯥꯁꯣꯏ, ꯆꯤꯡꯅꯒꯅꯨ, ꯑꯩ ꯁꯤꯗ ꯀꯨꯏꯅ ꯄꯟꯊꯕ ꯌꯥꯗ꯭ꯔꯦ꯫ ꯅꯪ ꯅꯈꯨꯠꯇ ꯗꯟꯗ ꯆꯩ ꯑꯃ ꯄꯥꯏꯔꯒ ꯑꯩ ꯀꯣꯛꯁꯤꯗ ꯁꯣꯛꯎ꯫ ꯅꯪꯒꯤ ꯑꯄꯥꯝꯕ ꯁꯅꯥ ꯄꯥꯝꯃꯦ ꯄꯤꯔꯝꯒꯦ, ꯂꯨꯄꯥ ꯄꯥꯝꯃꯦ ꯄꯤꯔꯝꯒꯦꯅꯦ, ꯃꯍꯥꯁꯣꯏ꯫ ꯕꯩꯁꯅꯣ, ꯑꯩꯕꯨ ꯃꯪꯅ ꯇꯥꯏꯕꯪꯅ ꯑꯩ ꯒ꯭ꯌꯥꯟ ꯑꯃ ꯇꯥꯗ꯭ꯔꯦ꯫ ꯑꯩꯕꯨ ꯑꯃꯨꯛꯇꯗꯤ ꯃꯪ ꯐꯥꯎꯅꯍꯟꯕꯤꯌꯨꯅꯦ, ꯕꯩꯁꯅꯣꯞ꯫ ꯃꯪ ꯅꯠꯇꯦ ꯃꯍꯥꯁꯣꯏ, ꯇꯥꯏꯕꯪꯅꯤ ꯃꯍꯥꯁꯣꯏ꯫ ꯑꯩ ꯁꯤꯗ ꯀꯨꯏꯅ ꯂꯩꯕ ꯌꯥꯕ ꯃꯇꯝ ꯅꯠꯂꯛꯇ꯭ꯔꯦ꯫ ꯅꯪ ꯄꯥꯏꯔꯤꯕ ꯗꯟꯗ ꯆꯩꯅ ꯑꯩ ꯀꯣꯛꯇꯁꯨ ꯅꯪ ꯑꯄꯥꯝꯕꯗꯨ ꯄꯤꯕꯤꯔꯝꯒꯦꯅꯦ ꯃꯍꯥꯁꯣꯏ꯫ ꯑꯩꯒꯤ ꯃꯔꯨꯞ ꯆꯟꯗ꯭ꯔꯣꯗꯨꯕꯨ ꯍꯧꯒꯠꯂꯝꯃꯗ꯭ꯔꯁꯦ? ꯂꯪꯐꯩ ꯆꯠꯂꯨꯁꯤ, ꯄꯩꯁꯥ ꯇꯥꯜꯂꯨꯁꯤ ꯍꯧꯒꯦ ꯇꯧꯅꯤ꯫ ꯂꯪꯐꯩ ꯆꯠꯃꯤꯟꯅꯕ ꯅꯨꯡꯉꯥꯏꯈ꯭ꯔꯕ꯫ ꯑꯉꯥꯡꯁꯤꯡ ꯆꯠꯃꯤꯟꯅꯕꯗꯨ ꯅꯨꯡꯉꯥꯏꯇꯦ, ꯃꯥꯒ ꯆꯠꯃꯤꯟꯅꯕꯅ ꯈꯤꯠ ꯅꯨꯡꯉꯥꯏꯅ ꯍꯧꯒꯦ ꯇꯧꯅꯤ꯫ ꯍꯧꯒꯠꯂꯝꯃꯗ꯭ꯔꯁꯦ? ꯍꯧꯗꯤ ꯍꯧꯒꯠꯂꯕꯖꯥꯠꯅꯤꯗꯅ꯫ ꯍꯥꯏ, ꯀꯔꯤꯅꯣ? ꯂꯝꯕꯣꯏꯕꯝꯒ ꯋꯥꯔꯤ ꯌꯥꯝ ꯆꯤꯛꯊꯅꯔꯤ ꯃꯥꯜꯂꯦ꯫ ꯑꯔꯨꯕ ꯋꯥꯔꯤ ꯑꯣꯏꯇꯥꯔꯦ꯫ ꯑꯗꯨꯗꯤ ꯂꯝꯕꯣꯏꯁꯤ ꯆꯠꯈ꯭ꯔꯒ ꯆꯪꯉꯕ ꯑꯗꯨꯅ ꯑꯩ ꯁ꯭ꯋꯥꯏꯗ ꯉꯥꯏꯍꯥꯛꯇꯪ ꯂꯝꯕꯣꯏ ꯆꯠꯈꯤ ꯉꯥꯏꯇꯥꯔꯦ꯫ ꯑꯗꯨꯗꯤ ꯑꯩꯒꯤ ꯃꯪꯗ ꯐꯥꯎꯈꯤꯕ ꯁꯣꯄꯣꯟ ꯑꯗꯨ ꯃꯗꯨ ꯄꯔꯤꯈꯥ ꯌꯦꯡꯕ ꯑꯣꯏꯅ ꯑꯩ ꯃꯥꯒꯤ ꯃꯀꯣꯛ ꯑꯁꯤꯗ ꯑꯃꯨꯛꯇꯪ ꯁꯣꯛꯇꯨꯅ ꯌꯦꯡꯁꯤꯔꯥ? ꯆꯤꯡꯅꯒꯅꯨ ꯃꯍꯥꯁꯣꯏ, ꯆꯤꯡꯅꯒꯅꯨ ꯃꯍꯥꯁꯣꯏ꯫ ꯑꯗꯨꯗꯤ ꯑꯄꯔꯥꯙ ꯈꯤꯕꯤ ꯉꯥꯛꯄꯤꯒꯅꯤ꯫ ꯂꯨꯄꯥ ꯑꯣꯟꯕꯤꯔꯣꯀꯣ, ꯂꯨꯄꯥ ꯑꯣꯟꯕꯤꯔꯣ꯫ ꯐꯪꯖꯍꯧꯔꯣ ꯃꯍꯥꯁꯣꯏ, ꯐꯪꯖꯍꯧꯔꯣ꯫ ꯑꯁ, ꯏꯀꯥꯏꯈ꯭ꯔꯦꯗ꯫ ꯄꯩꯁꯥ ꯄꯥꯏꯗ꯭ꯔꯤꯉꯩꯗ ꯊꯕꯛ ꯁꯨꯔꯨꯁꯤ ꯌꯥꯕ, ꯍꯧꯕ ꯌꯥꯕꯒꯤ ꯋꯥꯅꯤ꯫ ꯍꯧꯖꯤꯛ ꯌꯥꯔꯔꯣꯏ꯫ ꯄꯩꯁꯥ ꯄꯥꯏꯕ ꯃꯤꯗ ꯊꯕꯛ ꯆꯠꯂꯨꯁꯤ ꯌꯥꯕ ꯍꯧꯗ꯭ꯔꯦꯕ꯫ ꯁꯦꯟꯗꯣꯏ ꯄꯣꯛꯄꯤꯅꯤ, ꯁꯦꯜꯍꯨꯟꯕꯤꯅꯤ, ꯆꯥꯎꯈꯠꯅꯅꯤ ꯁꯨꯝ ꯍꯣꯠꯅ ꯂꯩꯈ꯭ꯔꯅꯦꯕ꯫ ꯑꯁ, ꯑꯔꯦꯝꯕꯩ ꯆꯪꯉꯝꯃꯦꯗ, ꯏꯀꯥꯏꯈ꯭ꯔꯦꯗ꯫ ꯄꯩꯁꯥ ꯄꯥꯏꯕ ꯍꯥꯏꯗꯣ ꯃꯥ ꯑꯣꯏꯈ꯭ꯔꯦꯗꯣ꯫ ꯀꯜꯂꯛꯈ꯭ꯔꯦꯗ꯫ ꯍꯧꯖꯤꯛꯇꯤ ꯒ꯭ꯌꯥꯟ ꯈꯪꯂꯛꯑ ꯂꯥꯛꯑꯦ꯫ ꯑꯣ꯫ ꯂꯝꯕꯣꯏꯕꯁꯤ ꯍꯥꯠꯂꯒ ꯄꯩꯁꯥ ꯑꯗꯨꯝ ꯑꯣꯟꯕ ꯖꯥꯠꯂꯣꯔꯦ? ꯑꯗꯨ ꯃꯥ ꯄꯩꯁꯥ ꯄꯥꯏꯈ꯭ꯔꯦ, ꯇꯨꯃꯤꯟ ꯂꯩ ꯌꯥꯃꯤꯔꯣꯏꯗꯤ꯫ ꯃꯥ ꯂꯝꯕꯣꯏꯕ ꯑꯃꯈꯛꯇꯅꯤ ꯍꯥꯠꯂꯤꯕ, ꯑꯩꯗꯤ ꯂꯝꯕꯣꯏꯕ ꯑꯍꯨꯝ ꯍꯥꯠꯄ ꯉꯝꯃꯣꯏꯗ꯭ꯔꯣ? ꯂꯝꯕꯣꯏꯕ ꯑꯃ ꯍꯥꯠꯄꯗ ꯄꯩꯁꯥ ꯁꯨꯛ ꯌꯥꯝ ꯐꯪꯉꯦ, ꯑꯅꯤ ꯍꯥꯠꯂꯣ, ꯁ꯭ꯋꯥꯏ ꯁꯨꯝ ꯌꯥꯝꯕ ꯌꯥꯏ꯫ ꯑꯍꯨꯝ ꯍꯥꯠꯂꯗꯤ, ꯏꯁ, ꯏꯃꯥꯏ, ꯊꯝꯐꯝꯕꯨ ꯂꯩꯔꯣꯏꯅꯦ꯫ ꯍꯥ? ꯑꯩ ꯇꯥꯟ ꯆꯥꯕ ꯑꯃꯗꯤ ꯂꯧꯗ ꯌꯥꯗꯦꯅ꯫ ꯑꯁ, ꯑꯗꯨꯗꯤ ꯀꯅꯥꯗ? ꯍꯥ? ꯅꯨꯄꯤ ꯇꯥꯟꯅꯗ꯭ꯔꯗꯤ, ꯅꯨꯄꯤ ꯅꯠꯇ꯭ꯔꯗꯤ ꯋꯥ ꯇꯥꯟꯅꯐꯝ ꯍꯦꯛꯇ ꯂꯩꯇꯕꯅꯤꯅꯦ꯫ ꯍꯩ, ꯅꯨꯄꯤ! ꯍꯣ, ꯇꯥꯔꯦ, ꯇꯥꯔꯦ꯫ ꯍꯩ, ꯂꯥ, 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 ꯌꯥ, ꯌꯥ, ꯂꯥꯎꯅꯨ꯫ ꯇꯞꯅ ꯊꯣꯛꯂꯛꯑꯣ꯫ ꯃꯅꯥ ꯃꯅꯤ ꯅꯥꯏꯅꯨ꯫ ꯋꯥꯔꯤ ꯑꯃ ꯁꯥꯁꯤ ꯌꯥꯎ, ꯑꯔꯨꯕ ꯋꯥꯔꯤ ꯑꯃ꯫ ꯀꯔꯤꯅꯣ? ꯍꯜꯂꯛꯄꯒ ꯄꯪꯀꯧꯗ ꯀꯧꯔꯤꯗꯨꯕꯨ? ꯀꯔꯤ ꯍꯥꯏꯒꯦ? ꯂꯥꯎꯅ ꯉꯥꯡꯅꯨꯅꯦ꯫ ꯏꯁꯤ, ꯃꯤ ꯇꯥꯕ ꯌꯥꯕ ꯋꯥ ꯅꯠꯇꯦꯅꯦ꯫ ꯀꯔꯤ ꯋꯥꯅꯣꯅꯦ? ꯅꯪ ꯄꯩꯁꯥꯒꯤꯗꯃꯛꯇ ꯅꯪ ꯅꯨꯡꯇꯤꯒꯤ ꯌꯥꯝ ꯋꯥꯖꯕꯗꯥꯏ? ꯃꯥꯅꯤ꯫ ꯑꯗꯣ ꯉꯁꯤꯗꯩꯗꯤ ꯄꯩꯁꯥꯒꯤꯗꯃꯛꯇ ꯋꯥꯔꯨꯔꯅꯨ ꯅꯪ꯫ ꯄꯩꯁꯥ ꯄꯥꯏꯔꯦ, ꯑꯩ ꯄꯩꯁꯥ ꯂꯩꯔꯦ꯫ ꯑꯗꯨꯅꯅꯦ, ꯑꯩꯕꯨ ꯈꯤꯇꯪ ꯂꯦꯝꯍꯜꯂꯣ, ꯋꯥꯉꯥꯡ ꯁꯉꯥꯡ ꯈꯤꯇꯪ ꯐꯖꯔꯣꯕꯀꯣ꯫ ꯍꯩꯃꯥ, ꯄꯩꯁꯥ ꯄꯥꯏꯔꯦ ꯍꯥꯏꯕ ꯅꯠꯇ꯭ꯔꯣ? ꯄꯥꯏꯔꯦ꯫ ꯄꯩꯁꯥꯗꯣ ꯄꯥꯏꯔꯗꯤ ꯍꯥꯟꯅ ꯈꯤꯇ ꯄꯤꯔꯛꯑꯣ꯫ ꯈꯨꯂꯥꯡꯕꯥꯟꯗ ꯍꯧꯔꯛꯑꯕ꯭ꯔꯥ? ꯍꯩꯃꯥ, ꯅꯠꯇꯦ, ꯁꯤꯕꯨ ꯍꯧꯔꯛꯄꯒꯤ ꯋꯥꯔꯣ? ꯑꯋꯥꯡ ꯊꯪꯕꯒꯤ ꯏꯅꯝꯃꯗꯣ ꯍꯧꯖꯤꯛꯇꯅꯦ ꯄꯩꯁꯥ ꯊꯧꯕ ꯂꯥꯛꯑꯝꯕꯅꯤ꯫ ꯑꯦꯔꯥ, ꯖꯇ꯭ꯔꯥ ꯄꯨꯇ꯭ꯔꯥꯗ ꯈꯨꯂꯥꯡ꯫ ꯑꯩꯅ ꯄꯩꯁꯥ ꯄꯤꯊꯣꯛꯄ ꯌꯥꯗ ꯅꯨꯃꯤꯠꯁꯦ ꯅꯪꯉꯣꯟꯗ ꯇꯥꯛꯄꯤꯒꯦ ꯈꯪꯖꯤꯜꯂꯣꯕ꯫ ꯁꯦ, ꯅꯣꯡꯃꯥꯏꯖꯤꯡ꯫ ꯅꯣꯡꯃꯥꯏꯖꯤꯡ꯫ ꯅꯤꯡꯊꯧꯀꯥꯕ꯫ ꯅꯤꯡꯊꯧꯀꯥꯕ꯫ ꯂꯩꯕꯥꯛꯄꯣꯛꯄ꯫ ꯂꯩꯕꯥꯛꯄꯣꯛꯄ꯫ ꯌꯨꯝꯁꯀꯩꯁ꯫ ꯌꯨꯝꯁꯀꯩꯁ꯫ ꯁꯒꯣꯜꯁꯦ꯫ ꯁꯒꯣꯜꯁꯦ꯫ ꯏꯔꯥꯏ꯫ ꯏꯔꯥꯏ꯫ ꯊꯥꯡꯖ꯫ ꯊꯥꯡꯖ꯫ ꯍꯥꯏꯔꯤꯁꯤꯡꯁꯦ ꯅꯨꯃꯤꯠ ꯐꯠꯇꯦ, ꯄꯩꯁꯥ ꯄꯤꯊꯣꯛꯄ ꯁꯨꯛꯌꯥ ꯌꯥꯗꯦ ꯍꯥꯏꯔꯤꯁꯤꯅꯤ꯫ ꯍꯩꯃꯥ, ꯀꯔꯤ ꯋꯥꯅꯣꯅꯦ ꯍꯥꯏꯔꯤ ꯋꯥꯁꯤꯕꯣ? ꯅꯠꯇꯦ, ꯑꯗꯨ ꯑꯣꯏꯔꯒ ꯀꯔꯝꯕ ꯅꯨꯃꯤꯠꯇ ꯄꯤꯗꯣꯔꯤꯕ? ꯍꯩ, ꯑꯐꯕ ꯅꯨꯃꯤꯠꯇ ꯄꯤꯅꯤ ꯍꯥꯏꯔꯦꯗꯅ꯫ ꯍꯟꯖꯜ ꯍꯟꯖꯜ ꯉꯥꯡꯉꯛꯀꯅꯨ, ꯑꯩ ꯍꯩꯅꯗꯦꯗ꯫ ꯍꯣ, ꯑꯗꯨ ꯐꯔꯦꯁꯦ꯫ ꯄꯩꯁꯥꯗꯨ ꯂꯩꯔꯗꯤꯅꯦ, ꯂꯧꯗꯨꯝ ꯈꯤꯇ ꯂꯩꯍꯧꯁꯤꯅ꯫ ꯇꯣ, ꯑꯗꯨꯅꯤ, ꯍꯧꯗꯣꯛꯂꯛꯑꯣ ꯅꯨꯄꯤ ꯍꯥꯏꯗꯅ ꯑꯗꯨꯅꯤꯅ꯫ ꯀꯅꯥꯏ ꯂꯧ ꯌꯣꯜꯂꯒꯦ ꯂꯩꯁꯤꯅꯦ ꯈꯔ꯫ ꯂꯧꯕꯨꯗꯤꯅꯦ, ꯁꯒꯣꯜꯁꯦꯝꯒꯤ ꯂꯧ ꯌꯣꯜꯂꯦ ꯍꯥꯏꯕꯅꯤ꯫ ꯐꯔꯦꯗ, ꯑꯅꯛꯄ꯫ ꯂꯧ ꯀꯌꯥ ꯌꯣꯟꯅꯒꯦ? ꯃꯣꯏꯒꯤ ꯂꯧꯗꯨꯕꯨ ꯀꯌꯥꯅꯣ ꯍꯥꯏꯔꯛꯄꯗꯨꯕꯣ? ꯍꯩꯃꯥ, ꯁꯪꯉꯝ ꯑꯝꯇꯅꯦ ꯍꯥꯏꯕ꯭ꯔꯥ ꯀꯩꯅꯣ? ꯁꯪꯉꯝ ꯑꯃꯈꯛ? ꯍꯣꯏ꯫ ꯀꯆꯥ! ꯑꯗꯨ ꯂꯧꯅꯦ ꯂꯩꯖꯔꯣꯏꯗ꯭ꯔꯣ? ꯂꯧ ꯄꯔꯤ 10 ꯌꯨ, 20 ꯂꯩꯌꯨ, ꯉꯝꯃꯤ ꯅꯨꯄꯥꯅꯤ ꯑꯩ ꯂꯩꯒꯦꯅꯦꯍꯦ꯫ ꯄꯩꯁꯥ ꯄꯥꯏꯔꯦ ꯍꯥꯏꯔꯦꯗꯅ꯫ ꯁꯪꯉꯝ ꯑꯃꯈꯛ꯫ ꯑꯦꯔꯦ, ꯏꯖꯠ ꯃꯥꯡꯒꯦ ꯑꯗꯨ ꯂꯩꯔꯣꯏꯗ꯭ꯔꯣ? ꯍꯣꯏ, ꯌꯥꯝꯗ꯭ꯔꯁꯨ ꯑꯗꯨ ꯈꯛꯇꯪ ꯂꯩꯍꯧꯁꯦ ꯍꯥꯏꯕꯒꯤ ꯋꯥꯅꯤ꯫ ꯆꯠꯂꯣ, ꯆꯠꯂꯣ, ꯅꯪ ꯌꯥꯝ ꯄꯥꯝꯖꯔꯒꯅꯦ ꯈꯨꯂꯥꯡꯕꯥꯟ ꯀꯧꯕꯤꯒꯦ꯫ ꯆꯠꯂꯨ, ꯃꯤꯅ ꯄꯤꯗꯧ ꯄꯩꯁꯥꯗꯒꯤꯅꯦ ꯁꯔꯨꯛ ꯇꯔꯨꯛ ꯍꯥꯞꯀꯅꯤ ꯌꯨ꯫ ꯑꯩꯈꯣꯏ ꯂꯧꯒꯦ, ꯃꯤꯉꯣꯟꯗ ꯌꯣꯟꯕ ꯌꯥꯗ꯭ꯔꯦ꯫ ꯅꯪ ꯍꯥꯟꯅ ꯍꯥꯏꯅꯔꯨꯆꯣ, ꯆꯠꯂꯣ꯫ ꯀꯔꯤ ꯋꯥꯅꯣ ꯅꯨꯄꯥ ꯅꯪꯅ ꯉꯥꯡꯉꯤ ꯋꯥꯁꯤꯕꯨ? ꯅꯨꯄꯥ ꯅꯪꯅ ꯆꯠꯂ ꯉꯥꯡꯅꯔꯨꯕ ꯅꯠꯇꯅꯕꯨ, ꯅꯨꯄꯤ ꯑꯩꯅ ꯆꯠꯂ ꯀꯔꯝꯍꯥꯏꯅ ꯉꯥꯡꯅꯗꯣꯏꯅꯣ? ꯄꯩꯁꯥ ꯍꯦꯟꯅ ꯄꯤꯒꯦ ꯍꯥꯏꯕꯁꯦ ꯍꯥꯏꯕ ꯍꯩꯇ꯭ꯔꯕ? ꯃꯃꯜ ꯍꯦꯟꯅ ꯄꯤꯒꯦ, ꯃꯤꯉꯣꯟꯗ ꯌꯣꯟꯕ ꯌꯥꯗꯦ, ꯑꯩꯈꯣꯏ ꯂꯧꯔꯒꯦ, ꯃꯁꯤꯐꯥꯎ ꯍꯥꯏꯕ ꯍꯩꯇ꯭ꯔꯕ? ꯍꯩꯇꯕꯒꯤ ꯋꯥ ꯅꯠꯇꯦꯗ꯫ ꯍꯣ, ꯑꯗꯣ ꯐꯔꯦꯁꯦ, ꯇꯣꯛꯊꯣꯛꯑꯁꯤ꯫ ꯄꯩꯁꯥꯗꯣ ꯂꯩꯔꯤꯉꯩꯗꯕ ꯑꯩꯒꯤ ꯁꯅꯥꯏꯗꯣ, ꯑꯗꯨ ꯍꯥꯟꯅ ꯑꯝꯇ ꯁꯥꯕꯤꯌꯨꯅ꯫ ꯁꯅꯥꯅ ꯀꯌꯥꯒꯤ ꯁꯥꯗꯣꯏꯕ? ꯁꯅꯥꯕꯨꯗꯤ ꯌꯥꯝꯅ ꯁꯥꯕꯤꯅꯨꯗ꯫ ꯁꯅꯥ ꯁꯟ ꯃꯉꯥ ꯈꯛꯇꯒꯤ ꯁꯥꯕꯤꯌꯨ꯫ ꯑꯦ, ꯀꯆꯥ! ꯁꯟ ꯃꯉꯥꯈꯛ? ꯍꯣꯏ꯫ ꯃꯣꯍꯣꯔ 10 ꯍꯥꯏꯌꯨ, 20 ꯍꯥꯏꯌꯨ, ꯂꯦꯞꯀꯦ ꯉꯝꯃꯤ ꯅꯨꯄꯥꯅꯤꯅ ꯑꯩ꯫ ꯁꯦ, ꯁꯟ ꯃꯉꯥꯗꯨꯗꯤ ꯅꯅꯥꯗ ꯅꯞꯇꯅ ꯂꯩꯊꯣꯛꯈ꯭ꯔꯅꯤ꯫ ꯉꯛꯁꯝꯅ ꯀꯔꯤ? ꯈꯨꯗꯥꯡꯗꯅ ꯀꯔꯤ? ꯄꯥꯝꯕꯣꯝꯗꯅ ꯀꯔꯤ? ꯈꯨꯠꯁꯥꯗꯅ ꯀꯔꯤ? ꯃꯤ ꯅꯃꯥ ꯅꯃꯥꯅ ꯁꯦꯠꯅꯔꯤꯕ, ꯁꯤꯅꯔꯤꯕ ꯃꯌꯥꯝꯗꯨ ꯎꯗ꯭ꯔꯣ? ꯍꯣꯏ, ꯌꯥꯝꯗ꯭ꯔꯁꯨ ꯑꯗꯨ ꯈꯛꯇꯪ ꯁꯥꯕꯤꯌꯨ ꯍꯥꯏꯕꯒꯤ ꯋꯥꯅꯤꯗ꯫ ꯇꯜꯂꯤ, ꯏꯖꯠ ꯃꯥꯡꯒꯩ꯫ ꯑꯗꯨ ꯀꯣꯟꯁꯪ ꯆꯠꯇꯅ ꯏꯆꯤꯜ ꯑꯁꯤꯅ ꯀꯔꯝꯍꯥꯏꯅ "ꯏꯕꯨꯡꯉꯣ, ꯁꯅꯥ ꯁꯟ ꯃꯉꯥ ꯈꯛꯇ ꯂꯦꯞꯆꯒꯦ" ꯍꯥꯏꯔꯨꯗꯣꯏꯅꯣ? ꯆꯠꯂꯣ, ꯑꯗꯨ ꯁꯔꯨꯛꯇꯤꯅꯦ ꯈꯪꯗꯦ꯫ ꯑꯋꯥꯡ ꯅꯣꯡ ꯈꯨꯟ ꯄꯔꯦꯡꯗꯣ ꯉꯥꯎꯁꯟꯅꯔꯤꯕ, ꯐꯩꯁꯟꯅꯔꯤꯕ, ꯌꯨꯒ ꯊꯛꯑꯗꯅ ꯌꯨꯝ ꯃꯉꯥ ꯇꯔꯥ ꯂꯩꯗꯣ꯫ ꯆꯠꯂꯨ, ꯁꯛ ꯌꯥꯝ ꯅꯨꯡꯁꯤꯗꯦ꯫ ꯃꯣꯏ ꯌꯨꯝꯒ ꯀꯣꯟꯅ ꯀꯣꯟꯅꯅ ꯍꯤꯡꯒꯣꯜꯗꯨ ꯂꯣꯏ ꯂꯩꯔꯒꯦ ꯑꯝꯇ ꯍꯥꯏꯔꯨꯆꯣ, ꯆꯠꯂꯣ꯫ ꯀꯔꯤ ꯋꯥꯅꯣ ꯅꯨꯄꯥꯅ ꯉꯥꯡꯉꯤ ꯋꯥꯁꯤꯕꯨ? ꯃꯤꯅ ꯂꯩꯔꯤꯕ ꯌꯨꯝ ꯑꯁꯤꯕꯨ ꯌꯣꯟꯒꯦ ꯈꯣꯠꯀꯦꯁꯨ ꯍꯥꯏꯔꯛꯄꯁꯨ ꯅꯠꯇꯦ꯫ ꯀꯔꯤ ꯋꯥꯅꯣ ꯍꯥꯏꯔꯤ ꯋꯥꯗꯨꯕꯨ? ꯄꯩꯁꯥ ꯌꯥꯝ ꯄꯤꯒꯦꯔꯗꯤ ꯌꯣꯟꯗꯕ ꯂꯩꯇꯃꯤꯅꯦ꯫ ꯂꯨꯄꯥ 10,000 ꯄꯤ ꯃꯐꯝꯗ 20 ꯄꯤꯒꯦꯌꯨ, 20 ꯄꯤ ꯃꯐꯝꯗ 50 ꯄꯤꯒꯦꯌꯨ, 50 ꯄꯤ ꯃꯐꯝꯗ ꯂꯥꯈ 1 ꯄꯤꯒꯦꯌꯨ, ꯈꯪꯕ꯭ꯔꯥ? ꯑꯗꯒꯤ ꯂꯥꯈ ꯄꯤ ꯃꯐꯝꯗꯅ ꯂꯥꯈ 5 ꯄꯤꯒꯦ, 10 ꯄꯤꯒꯦ, 50 ꯄꯤꯒꯦ, ꯀꯔꯣꯔ ꯄꯤꯒꯦ꯫ ꯃꯃꯜ ꯍꯦꯟꯒꯠꯅ ꯍꯥꯏꯗꯣ ꯌꯥꯔꯣꯏꯗꯧ ꯂꯩꯕ꯭ꯔꯣ? ꯑꯗꯨꯝ ꯌꯣꯜꯂꯛꯀꯅꯤ꯫ ꯍꯣ, ꯑꯗꯨ ꯐꯔꯦꯅꯦ, ꯂꯩꯔꯁꯤꯅꯤ꯫ ꯂꯩꯔꯒ ꯀꯩꯗꯧꯅꯒꯦ ꯍꯥꯏꯅꯣ ꯍꯤꯡꯒꯣꯜ ꯑꯁꯤꯕꯨ? ꯍꯩꯃ, ꯇꯦꯝꯊꯣꯛꯀꯅꯤꯗꯅ, ꯑꯉꯥꯡꯁꯤꯡ ꯁꯥꯟꯅꯕ ꯑꯣꯟꯊꯣꯛꯀꯅꯤ꯫ ꯍꯩꯃ, ꯗꯥꯟ ꯇꯧꯕ ꯍꯥꯏꯁꯨ ꯈꯔ ꯈꯜꯂꯨꯅꯦ ꯏꯕꯨꯡꯉꯣ꯫ ꯏꯕꯦꯝꯃ, ꯎꯁꯣꯞ ꯃꯦꯂꯥ ꯀꯠꯂꯤꯕ, ꯑꯗꯒꯤ ꯃꯟꯗꯤꯔ ꯀꯠꯂꯤꯕ, ꯇꯧꯔꯤꯃꯦ, ꯗꯥꯟ ꯍꯥꯏꯗꯨ ꯈꯔ ꯈꯜꯂꯣ꯫ ꯍꯣ, ꯀꯔꯤꯁꯨ ꯀꯥꯟꯅꯄꯣꯠꯇꯦ꯫ ꯀꯩꯁꯨ ꯅꯠꯇꯕꯗꯅꯦ, ꯋꯥꯔꯦꯝ ꯊꯧꯔꯦꯝꯗꯣ ꯍꯦꯛ ꯉꯥꯡꯕꯤꯔꯅꯨ꯫ ꯇꯨꯃꯤꯟꯅ ꯍꯦꯛ ꯂꯩꯕꯤꯔꯣ, ꯀꯥꯟꯅꯄꯣꯠ ꯅꯠꯇꯦꯀꯣ꯫ ꯑꯩ ꯍꯧꯖꯤꯛ ꯕꯤꯔꯤ ꯃꯆꯩ ꯊꯛꯅꯤꯡꯉꯥꯏ ꯌꯥꯎꯄꯣꯠꯇꯦꯀꯣ꯫ ꯄꯩꯁꯥꯒꯤ ꯃꯅꯤꯟꯅ ꯌꯥꯏꯔꯛꯄꯗ ꯑꯩ ꯗꯥꯟ ꯌꯥꯏꯗ ꯏꯆꯤꯜ ꯑꯁꯤꯗ ꯍꯥꯏꯔꯦ ꯊꯣꯛꯑꯦ ꯇꯧꯔꯤ꯫ ꯍꯩꯃꯥ, ꯍꯣ ꯑꯗꯣ, ꯑꯇꯩ ꯂꯥꯏ ꯂꯥꯏꯔꯤꯅꯤ꯫ ꯄꯩꯁꯥꯗꯣ ꯍꯥꯟꯅ ꯈꯤꯇ ꯄꯤꯔꯛꯑꯣꯕ꯫ ꯍꯩ, ꯍꯧꯖꯤꯛ ꯀꯗꯥꯏ ꯌꯥꯎꯗꯒꯦ? ꯍꯩꯃꯥ, ꯄꯩꯁꯥ ꯌꯥꯎꯗ꯭ꯔꯤꯕ꯭ꯔꯣ ꯍꯥꯏꯔꯤ ꯋꯥꯁꯤꯕꯨ? ꯌꯥꯎꯔꯒꯨꯝꯃꯦ꯫ ꯂꯥꯎ, ꯃꯤ ꯇꯥꯍꯟꯕ ꯌꯥꯗꯦꯕ꯫ ꯍꯩꯃꯥ, ꯌꯥꯎꯔꯦ ꯍꯥꯏꯗꯨꯕꯨ ꯀꯅꯥꯗꯒꯤ ꯂꯧꯗꯣꯏꯅꯣ? ꯅꯠꯇꯦ, ꯄꯩꯁꯥꯁꯤ ꯂꯧꯐꯝ ꯂꯩꯔꯦꯃꯤ꯫ ꯍꯩꯃꯥ, ꯀꯗꯥꯏꯗꯒꯤꯅꯣ? ꯁꯤ ꯅꯪ ꯃꯤ ꯇꯥꯍꯟꯕ ꯌꯥꯗꯦꯀꯣ꯫ ꯁꯤ ꯂꯝꯕꯣꯏꯕꯁꯦ ꯍꯥꯠꯂꯒ ꯄꯩꯁꯥ ꯍꯦꯛꯇ ꯑꯣꯜꯂꯁꯦ꯫ ꯍꯦꯔꯥ, ꯀꯔꯤ ꯋꯥꯅꯣ ꯉꯥꯡꯉꯤ ꯋꯥꯗꯨꯕꯣ? ꯅꯥꯇꯩꯕꯨꯗꯤ ꯆꯥꯗꯕ, ꯑꯗꯨ ꯑꯃꯨꯛ ꯀꯅꯥꯅ ꯍꯥꯏꯖꯟꯕꯤꯔꯛꯏꯅꯣ? ꯃꯤꯅ ꯍꯥꯏꯖꯟꯗꯦ, ꯏꯃꯤꯠꯅ ꯎꯔꯦ, ꯊꯥꯖꯗꯕ ꯇꯧꯅꯨ ꯑꯩꯅ ꯉꯥꯡꯉꯒ꯫ ꯍꯣ, ꯀꯩꯁꯨ ꯀꯥꯟꯗꯕꯗꯅꯦ, ꯋꯥꯔꯦꯝ ꯊꯧꯔꯦꯝꯗꯣ ꯉꯥꯡꯕꯤꯔꯅꯨ, ꯇꯨꯃꯤꯟꯅ ꯂꯩꯕꯤꯔꯣ, ꯀꯥꯟꯅ ꯄꯣꯠꯇꯦ ꯁꯤ꯫ ꯋꯥꯔꯦꯝ ꯊꯧꯔꯦꯝꯒ꯫ ꯍꯦ, ꯏꯃꯥꯟꯅꯕ ꯃꯥꯏꯕꯝ ꯆꯟꯗ꯭ꯔꯣꯗꯣ ꯍꯧꯖꯤꯛ ꯄꯩꯁꯥ ꯇꯥꯟꯁꯤ, ꯂꯪꯕꯩ ꯆꯠꯂꯨꯁꯤ ꯍꯧꯒꯦ ꯆꯠꯄꯅꯤꯅꯦ, ꯈꯪꯕ꯭ꯔꯥ? ꯃꯤ ꯃꯆꯥꯗꯤ ꯄꯩꯁꯥ ꯄꯥꯏꯈ꯭ꯔꯦ, ꯂꯪꯕꯩ ꯆꯠꯁꯤ ꯌꯥꯗ꯭ꯔꯦ꯫ ꯀꯩꯗꯧꯕ ꯌꯥꯔꯣꯏꯗꯣꯏꯅꯣ? ꯍꯩꯃꯥ, ꯏꯃꯥꯡꯗ ꯂꯝꯕꯣꯏꯕꯗꯣ ꯍꯥꯠꯂꯦꯅ ꯄꯩꯁꯥ ꯁꯨꯝ ꯌꯥꯝ ꯑꯣꯜꯂꯦꯅꯦ꯫ ꯍꯩꯃꯥ, ꯑꯋꯣꯏꯕꯔꯅꯤ? ꯅꯪꯒ ꯍꯟꯖꯤꯟ ꯍꯟꯖꯤꯟ ꯉꯥꯡꯅꯗꯅ ꯀꯩꯅꯣ ꯃꯇꯝ ꯃꯥꯡꯅꯅꯤ꯫ ꯅꯠꯇꯦ, ꯂꯝꯕꯣꯏꯕꯨ ꯀꯥꯏ ꯀꯥꯏ ꯂꯩꯒꯦ? ꯂꯝꯕꯣꯏꯕꯁꯤ, ꯍꯩꯃꯥ, ꯂꯝꯕꯣꯏꯕꯕꯨꯔꯣ? ꯃꯈꯥꯔꯣꯝꯒꯤꯅꯤ, ꯑꯉꯣꯟꯖꯥꯃꯝꯒꯤ ꯈꯨꯔꯥ ꯇꯣꯂꯣꯡꯉꯧꯗꯣ, ꯑꯗꯨ ꯂꯝꯕꯣꯏꯔꯕꯅꯤ꯫ ꯍꯥꯏ, ꯏꯅꯛ ꯅꯛꯄꯁꯦ? ꯍꯣꯏ꯫ ꯈꯨꯔꯥ ꯇꯣꯂꯣꯡꯉꯧ ꯂꯝꯕꯣꯏꯔꯦ? ꯂꯝꯕꯣꯏꯔꯦ, ꯂꯝꯕꯣꯏꯔꯦ꯫ ꯚꯥꯂꯣ, ꯃꯉꯣꯟꯗ ꯈꯨꯂꯥꯡꯃꯥꯡ ꯀꯧꯔꯦ꯫ ꯍꯩꯃꯥ, ꯀꯗꯥꯏꯗꯅꯣ ꯆꯠꯂꯤꯗꯨꯕꯨ? ꯍꯥꯏ, ꯑꯩ ꯕꯥꯔꯇꯣꯟ ꯇꯧꯒꯦ꯫ ꯅꯪ ꯁꯤꯡꯖꯪꯂꯥ, ꯌꯣꯄꯥꯛꯂꯥ, ꯀꯩꯅꯣ, ꯅꯪ ꯑꯉꯝꯕ ꯎꯇꯨꯞ ꯋꯥꯇꯨꯞ ꯊꯧꯔꯥꯡ ꯇꯧꯔꯝꯃꯨꯀꯣ꯫ ꯍꯩꯃꯥ, ꯍꯣꯏꯗꯤꯅꯦ, ꯀꯔꯤꯝꯇ ꯈꯪꯖ ꯂꯥꯛꯆꯗꯦꯀꯣ꯫ ꯅꯪꯅ ꯊꯣꯛꯄ ꯑꯗꯨꯝ ꯇꯧꯔꯧꯀꯣ꯫ ꯑꯩ ꯕꯥꯔꯇꯣꯟ ꯇꯧꯔꯦ꯫ ꯅꯠꯇꯦꯅꯦ, ꯀꯔꯤ ꯋꯥꯅꯣꯅꯦ ꯍꯥꯏꯔꯤ ꯋꯥꯁꯤꯕꯣ? ꯅꯝꯕꯣꯏꯕꯕꯨ ꯍꯥꯠꯂꯒ ꯄꯩꯁꯥ ꯑꯣꯜꯂꯦ ꯋꯥꯁꯤꯕꯣ? ꯍꯦꯔꯥ, ꯊꯥꯖꯕ ꯌꯥꯕ ꯋꯥ ꯅꯠꯇꯦꯗ꯫ ꯑꯩ ꯀꯩꯅꯣꯝ ꯅꯤꯡꯁꯤꯡꯉꯦꯕꯨ꯫ ꯅꯝꯕꯣꯏꯕꯅ ꯅꯍꯥꯟꯉꯩ ꯃꯂꯥ ꯄꯥꯏꯗꯅ, ꯖꯨꯂꯤ ꯄꯥꯏꯗꯅ ꯂꯥꯏ ꯅꯤꯡꯉꯤꯁꯤꯗꯤ, ꯑꯩ ꯁꯅꯥ ꯂꯨꯄꯥ ꯑꯣꯟꯖꯒꯦ, ꯁꯅꯥ ꯂꯨꯄꯥ ꯑꯣꯟꯖꯒꯦ ꯍꯥꯏꯗꯅ ꯅꯤꯡꯕ ꯑꯣꯏꯇꯥꯔꯦꯗꯅ꯫ ꯆꯨꯝꯕꯕꯨ ꯇꯥꯔꯦꯕꯨ꯫ ꯃꯤꯑꯣꯏꯕꯒꯤ ꯄꯩꯁꯥ ꯄꯥꯏꯕ ꯃꯇꯝꯗꯨ ꯂꯥꯛꯑꯗꯤ ꯊꯤꯡꯕ ꯌꯥꯗꯦ꯫ ꯗꯥꯎꯁꯤ ꯆꯠꯂ ꯆꯠ ꯀꯥꯔꯤꯕ꯫ ꯇꯥꯟꯁꯦ ꯆꯞ ꯆꯞ ꯆꯥꯏ ꯍꯥꯏ ꯁꯩꯇ꯫ ꯏꯃꯥ ꯏꯕꯦ, ꯑꯁꯤꯗꯤ ꯃꯥꯏꯕꯝ, ꯀꯩꯅꯣꯁꯤꯗꯤ, ꯑꯉꯨꯖꯪꯒꯤ ꯈꯣꯔꯥꯇꯣꯟ ꯑꯉꯧꯁꯤꯗꯤ ꯀꯩꯅꯣ, ꯏꯇꯥꯎ ꯆꯟꯗ꯭ꯔꯣꯅ ꯍꯥꯠꯄꯗꯨꯒ ꯃꯁꯛꯄꯨ ꯆꯞ ꯃꯥꯟꯅꯩ꯫ ꯍꯩꯃꯥ, ꯃꯁꯛꯄꯨ ꯃꯥꯟꯅꯕ꯭ꯔꯅꯦ? ꯃꯥꯟꯅꯈ꯭ꯔꯦ ꯍꯣ꯫ ꯍꯩꯃꯥ꯫ ꯑꯗꯨꯒ, ꯏꯁ, ꯑꯩ ꯎꯅꯒꯦ ꯆꯠꯄ ꯎꯅꯗ꯭ꯔꯦꯅꯦ꯫ ꯃꯥꯅ ꯍꯥꯟ ꯊꯣꯛꯂꯛꯄ ꯊꯣꯡꯒꯥꯟ ꯗꯣꯛ ꯑꯗꯨ ꯊꯦꯡꯅꯕꯅꯦ ꯑꯩꯒ꯫ ꯊꯣꯡꯒꯥꯟꯗ ꯊꯦꯡꯅꯔꯤꯕ? ꯍꯦꯛꯇ ꯃꯥꯌꯣꯛꯅꯕ꯫ ꯑꯩ ꯍꯦꯛꯇ ꯈꯨꯔꯝꯃꯤ ꯗꯟꯗꯕꯣꯇꯥꯅ, "ꯕꯥꯕꯥꯖꯤ, ꯉꯁꯤ ꯀꯗꯣꯝꯗ ꯂꯦꯡꯕꯤꯒꯗꯧꯔꯤꯅꯣ?"ꯅ ꯈꯨꯔꯝꯕꯅꯤ ꯑꯩꯅ꯫ ꯃꯥꯅ, "ꯏꯕꯨꯡꯉꯣ, ꯌꯥꯍꯧ ꯉꯟꯅ ꯂꯥꯛꯑꯦꯗ, ꯅꯪ ꯀꯔꯤ ꯊꯕꯛꯀꯤꯅꯣ?" ꯍꯥꯏꯌꯦ꯫ ꯑꯗ ꯑꯩꯅ, "ꯕꯥꯕꯥꯖꯤꯕꯨ ꯍꯧꯖꯤꯛ ꯀꯗꯣꯝꯗ ꯂꯦꯡꯕꯤꯒꯗꯧꯔꯤꯒꯦ?" ꯍꯪꯕ꯫ ꯑꯗ ꯃꯥꯅ, "ꯑꯩ ꯉꯁꯤꯕꯨꯗꯤ ꯌꯨꯝꯊꯣꯡ ꯇꯔꯦꯠꯇꯪ ꯄꯔꯤꯀ꯭ꯔꯃꯥ ꯆꯠꯂꯨꯒꯦ, ꯃꯥꯙꯨꯀꯨꯔꯤ ꯆꯠꯂꯨꯔꯒ ꯅꯣꯡꯃꯒꯤ ꯆꯔꯥ ꯇꯝꯒꯗꯧꯔꯤꯕꯅꯤ" ꯍꯥꯏꯌꯦ꯫ ꯑꯗ ꯑꯩꯅ, "ꯕꯥꯕꯥꯖꯤ, ꯑꯗꯨꯒꯤ ꯑꯣꯏꯔꯒꯗꯤ ꯑꯇꯩ ꯆꯠꯄꯤꯕ ꯌꯥꯗ꯭ꯔꯦꯀꯣ, ꯉꯁꯤ ꯑꯩꯗ ꯁꯦꯕꯥꯁꯦ ꯐꯪꯖꯔꯒꯦ, ꯄꯨꯟꯁꯤꯒꯤ ꯑꯣꯏꯅ ꯅꯅꯥꯛ ꯁꯦꯕꯥꯁꯤ ꯄꯨꯂꯞ ꯐꯪꯖꯔꯒꯦꯅ" ꯑꯩꯅ ꯍꯥꯏꯕ꯫ ꯑꯗ ꯃꯥꯅ, "ꯑꯦꯔꯥ, ꯏꯕꯨꯡꯉꯣ, ꯅꯪꯒꯤ ꯅꯊ꯭ꯋꯥꯏꯅ ꯑꯗꯨ ꯌꯧꯔꯕꯀꯣ? ꯇꯣꯛꯊꯣꯛꯀꯦ꯫ ꯉꯁꯤ ꯏꯅꯥꯛ ꯈꯨꯟꯕ ꯃꯔꯤ ꯃꯉꯥ ꯗꯥꯟ ꯇꯧꯖꯒꯦ, ꯌꯧꯕꯤꯔꯛꯇ ꯌꯥꯗꯦ" ꯍꯥꯏꯍꯧꯔꯤꯃꯤ꯫ "ꯇꯣꯛꯀꯅꯤ꯫ ꯅꯪ ꯅꯊꯃꯣꯏꯅꯕꯨ ꯑꯗꯨ ꯌꯧꯔꯕꯗꯤ ꯂꯥꯛꯑꯦꯍꯦ ꯏꯕꯣ" ꯍꯥꯏꯅ ꯑꯍꯟ ꯈꯣꯡ ꯑꯣꯏꯅ ꯇꯞꯂꯤ ꯇꯞꯂꯤ ꯂꯥꯛꯍꯧꯔꯦ, ꯌꯧꯔꯅꯤꯌꯦ꯫ ꯍꯩꯃꯥ, ꯅꯠꯇꯦ, ꯂꯥꯛꯄꯨ ꯂꯥꯛꯍꯧꯔꯕꯅꯤ? ꯂꯥꯛꯍꯧꯔꯦ꯫ ꯑꯍꯟ ꯈꯣꯡ ꯑꯣꯏꯅ ꯇꯞꯂꯤ ꯇꯞꯂꯤ ꯂꯥꯛꯄꯒꯤ ꯋꯥꯅꯤ꯫ ꯁꯦ, ꯎꯇꯨꯞ ꯑꯃꯗꯤ ꯈꯨꯠꯂꯛꯑꯦ ꯅꯪꯁꯤ, ꯃꯁꯤꯅ ꯀꯥꯎ ꯀꯥꯎꯗꯤ ꯌꯥꯔꯅꯤ꯫ ꯍꯩꯃꯥ, ꯍꯦꯔꯥ, ꯅꯪꯒꯤ ꯆꯩꯗꯣ ꯃꯤ ꯁꯤꯗꯧ ꯃꯥꯟꯗꯦꯀꯣ꯫ ꯍꯟꯖꯜ ꯍꯟꯖꯜꯂ ꯊꯣꯝꯃꯒ ꯂꯣꯏꯔꯦ ꯁꯤꯅ꯫ ꯍꯥꯏ, ꯇꯣꯝꯕ꯫ ꯌꯧꯔꯛꯄꯅ ꯍꯥꯜꯂ ꯃꯥꯜꯂꯦ꯫ ꯍꯩꯃꯥ, ꯂꯥꯛꯄꯨ ꯂꯥꯛꯑꯦ ꯃꯤ꯫ ꯍꯥꯏ, ꯀꯔꯤꯅꯣ ꯅꯪꯅ ꯑꯩꯕꯨ ꯑꯌꯨꯛ ꯑꯉꯟꯕꯗ ꯕꯥꯇꯣꯟ ꯇꯧꯅ ꯀꯧꯔꯤꯕꯨ? ꯀꯔꯤ ꯃꯔꯝꯒꯤꯅꯣꯅꯦ, ꯇꯣꯝꯕ? ꯃꯁꯤ ꯅꯨꯄꯤꯁꯤ ꯍꯨꯏꯉꯛ ꯌꯦꯡꯉꯛ ꯆꯥꯔꯤꯁꯦ ꯈꯨꯔꯝꯕ ꯌꯥꯗ꯭ꯔꯣ? ꯍꯩꯃꯥ, ꯀꯩꯗꯧꯔꯒꯦ? ꯍꯣꯏ, ꯄꯩꯁꯥ ꯊꯣꯛꯍꯟꯒꯦ ꯉꯝꯕ, ꯁꯅꯥ ꯊꯣꯛꯍꯟꯒꯦ ꯉꯝꯕ, ꯂꯨꯄꯥ ꯑꯣꯟꯒꯦ ꯉꯝꯕ꯫ ꯍꯩꯃꯥ꯫ ꯂꯥꯏꯗ ꯏꯟꯁꯤꯗ ꯇꯥꯔꯤꯃꯤꯁꯦ꯫ ꯈꯨꯔꯨꯝꯃꯨꯅꯤ꯫ ꯁꯥꯙꯨ ꯕꯥꯕꯥ, ꯈꯨꯔꯨꯝꯖꯔꯤ꯫ ꯌꯥꯔꯦ, ꯌꯥꯔꯦ, ꯌꯥꯔꯦ꯫ ꯊꯣꯝꯕ, ꯀꯔꯤ ꯅꯪ ꯑꯩꯕꯨ ꯑꯌꯨꯛ ꯑꯉꯟꯕꯗ ꯕꯥꯇꯣꯟ ꯇꯧꯅ ꯀꯧꯔꯤꯕ? ꯀꯔꯤ ꯃꯔꯝꯒꯤꯅꯣꯅꯦ, ꯏꯕꯨꯡꯉꯣ? ꯕꯕꯥꯖꯤ, ꯅꯅꯥꯏ ꯑꯩꯗꯣ ꯅꯪꯉꯦ, ꯂꯥꯏꯔꯔꯦ, ꯎꯄꯥꯏ ꯂꯩꯇ꯭ꯔꯦ, ꯎꯄꯥꯏ ꯖꯥꯠ ꯖꯥꯠ ꯊꯤꯖꯔꯕꯅꯦ, ꯎꯄꯥꯏ ꯐꯪꯗ꯭ꯔꯦ꯫ ꯁꯥꯙꯨ ꯕꯕꯥꯅ ꯆꯥꯟꯕꯤꯗꯨꯅ ꯀ꯭ꯔꯤꯄꯥ ꯑꯝꯇꯪꯗꯤ ꯄꯤꯅꯕꯤꯌꯨꯅ ꯅꯅꯥꯏ ꯍꯪꯒꯠꯆꯔꯤꯕ꯫ ꯀꯗꯥꯏ, ꯀꯗꯥꯏ, ꯇꯣꯝꯕ, ꯅꯪꯅ ꯍꯧꯖꯤꯛ ꯍꯥꯏꯕꯕꯨ ꯂꯥꯏꯔꯔꯦ, ꯅꯪꯉꯦ, ꯃꯤꯒ ꯃꯤ ꯃꯥꯟꯅꯗ꯭ꯔꯦ꯫ ꯎꯄꯥꯏꯁꯤ ꯃꯊꯪ ꯃꯊꯪ ꯊꯤꯔꯛꯄꯅꯦ꯫ ꯑꯩꯕꯨ ꯀ꯭ꯔꯤꯄꯥ ꯇꯧꯕ꯫ ꯍꯣꯏ, ꯍꯣꯏ꯫ ꯇꯣꯝꯕ, ꯀꯔꯤꯒꯤ ꯂꯥꯏꯔꯤ ꯅꯪꯉꯤ ꯍꯥꯏꯗꯅ ꯆꯤꯡꯅꯔꯤꯕꯅꯣꯅꯦ ꯏꯕꯨꯡꯉꯣ? ꯑꯩ ꯋꯥ ꯍꯥꯏꯒꯦ, ꯑꯍꯜ ꯂꯃꯟ ꯂꯥꯏ ꯒꯨꯔꯨꯅ ꯁꯥꯙꯨ ꯁꯪꯒ ꯇꯧ ꯍꯥꯏꯗ꯭ꯔꯥ? ꯍꯥꯏ, ꯍꯥꯏ, ꯍꯥꯏ꯫ ꯍꯥꯏꯔꯤꯅꯤꯅꯦ? ꯍꯥꯏ, ꯍꯥꯏ꯫ ꯁꯥꯙꯨ ꯁꯪꯒ ꯇꯧ, ꯑꯩ ꯃꯁꯛ ꯈꯪꯉꯨ ꯀꯥꯏꯅ ꯑꯍꯜ ꯂꯃꯟꯅ ꯍꯥꯏꯗ꯭ꯔꯣ? ꯍꯥꯏ, ꯑꯩ ꯃꯁꯛ ꯈꯪꯉꯨ, ꯍꯥꯏ, ꯍꯥꯏ꯫ ꯑꯩ ꯃꯁꯛ ꯈꯪꯉꯣ, ꯁꯣꯏꯗꯅ ꯏꯅꯥꯛ ꯈꯨꯟꯅꯤ ꯇꯣꯝꯕ꯫ ꯐꯅꯤ, ꯐꯅꯤ꯫ ꯑꯗꯣ ꯁꯤ ꯑꯝꯇ ꯂꯦꯡꯖꯕꯤꯔꯣ꯫ ꯁꯥꯙꯨ ꯕꯕꯥ, ꯐꯤꯗꯥ ꯁꯣꯝꯗ ꯂꯦꯡꯖꯟꯕꯤꯌꯨ꯫ ꯌꯥꯔꯦ, ꯌꯥꯔꯦ, ꯌꯥꯔꯦ꯫ ꯑꯁꯣꯟ ꯑꯌꯨꯅꯦ, ꯑꯁꯣꯟꯁꯤꯗ ꯑꯝꯇꯪ ꯂꯦꯡꯖꯟꯕꯤꯌꯨ꯫ ꯌꯥꯔꯦ, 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 ꯌꯥꯔꯦ꯫ ꯑꯗꯣ ꯑꯩ ꯅꯪ ꯊꯥꯞꯇꯛꯅ ꯑꯁꯣꯝꯗ ꯊꯣꯛꯂꯛꯑꯣ꯫ ꯍꯩꯃꯥ, ꯀꯩꯗꯧꯔꯒꯦ? ꯍꯧꯖꯤꯛꯅꯦ, ꯃꯥꯅ ꯃꯁꯥ ꯇꯥꯞ ꯇꯥꯞ ꯄꯥꯏꯔꯒ, "ꯏꯕꯨꯡꯉꯣ, ꯑꯩ ꯃꯁꯛ ꯈꯪꯉꯨꯅꯦ, ꯑꯩ ꯃꯁꯛ ꯈꯪꯖꯜꯂꯨꯅꯦ" ꯍꯥꯏꯔꯤꯁꯤ ꯅꯪ ꯚꯥꯞ ꯇꯥꯔꯕꯣ? ꯑꯩ ꯚꯥꯞ ꯇꯥꯗꯦꯕꯨ꯫ ꯃꯁꯥꯃꯛ ꯄꯥꯏꯗꯅ ꯇꯥꯛꯏꯁꯤꯐꯥꯎꯗ ꯁꯦꯛꯇ ꯑꯗꯨꯐꯥꯎ ꯈꯪꯗ꯭ꯔꯗꯤ ꯄꯪꯉꯤꯗ ꯅꯨꯄꯤ ꯑꯩ ꯖꯥꯠꯁꯦ ꯅꯣꯔꯣꯛ ꯇꯥꯈ꯭ꯔꯒꯦ꯫ ꯅꯠꯇꯦ, ꯑꯗꯨꯕꯨ ꯀꯔꯤ ꯍꯥꯏꯅꯣ ꯑꯗꯨꯕꯨ? ꯃꯁꯥ ꯇꯥꯞ ꯇꯥꯕ, "ꯏꯕꯨꯡꯉꯣ, ꯑꯩ ꯃꯁꯛ ꯈꯪꯉꯨꯅꯦ, ꯑꯩꯁꯦ ꯃꯁꯛ ꯑꯝꯇ ꯈꯪꯖꯟꯈꯣꯅꯦ" ꯍꯥꯏꯔꯤꯁꯦ꯫ ꯑꯩꯁꯦ ꯏꯕꯨꯡꯉꯣ ꯄꯩꯁꯥꯅꯤꯅꯦ, ꯂꯨꯄꯥ ꯍꯥꯏꯗꯣ ꯑꯩꯅꯤꯅꯦ꯫ ꯍꯩꯃꯥ꯫ ꯏꯕꯨꯡꯉꯣ, ꯑꯩꯁꯦ ꯂꯨꯄꯥꯅꯤꯅꯦ ꯍꯥꯏꯔꯤꯃꯤꯅꯦ꯫ ꯄꯩꯁꯥꯅꯦ ꯍꯥꯏꯔꯣ ꯍꯧꯖꯤꯛꯀꯤꯗꯨꯕꯨ? ꯍꯣꯏꯅꯦ, ꯌꯦꯡꯉꯣ, ꯃꯀꯣꯛꯁꯤ ꯁꯦꯝꯐꯨ ꯃꯥꯟꯗ꯭ꯔꯣ? ꯍꯩꯃꯥ, ꯃꯥꯕꯨ ꯃꯥꯜꯂꯤꯅꯤ꯫ ꯏꯇꯥꯡ ꯇꯥꯡꯅ ꯏꯀꯣꯛ ꯀꯣꯛꯑꯅ꯫ ꯂꯋꯥꯏꯗ ꯕꯣꯛ ꯊꯣꯝꯕꯗ ꯒ꯭ꯌꯥ꯫ ꯍꯩꯃꯥ, ꯃꯥꯅꯤ, ꯃꯥꯅꯤ, ꯆꯨꯝꯃꯤ꯫ ꯑꯣꯔꯣ, ꯔꯣ, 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 ꯍꯩꯃꯥ, ꯔꯣ꯫ ꯁꯣꯏꯗ꯭ꯔꯕꯅꯤ꯫ ꯅꯪ ꯕꯣꯔꯥ ꯑꯃꯗꯤ ꯊꯧꯔꯥꯡ ꯇꯧꯍꯧꯕ꯭ꯔꯥ? ꯍꯩꯃꯥ, ꯕꯣꯔꯥ ꯑꯃ? ꯆꯠꯂꯣ, ꯑꯝꯇ ꯋꯥꯏꯍꯧꯔꯨꯆꯣꯅꯦ, ꯍꯩꯃꯥ, ꯍꯥꯞꯅꯕ꯫ ꯀꯅꯥꯗꯒꯤ ꯋꯥꯏꯔꯨꯗꯣꯏꯅꯣ ꯕꯣꯔꯥꯕꯨ? ꯊꯪꯅꯕꯗꯒꯤ, ꯌꯨꯝꯊꯪꯅꯕꯗꯒꯤ ꯑꯝꯇ ꯍꯥꯏ, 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 ꯇꯣꯝꯕ, ꯀꯩꯅꯣ ꯅꯣꯏꯅ ꯉꯥꯡꯅ ꯕꯣꯔꯥ ꯍꯥꯏꯕꯨ ꯕꯣꯔꯥꯗ ꯍꯥꯞꯄꯤꯒꯦ ꯍꯥꯏꯔꯤꯕ꯭ꯔꯣ? ꯍꯩꯃꯥ꯫ ꯕꯣꯔꯥꯗ ꯍꯥꯞꯇ꯭ꯔꯁꯨ ꯑꯩꯒꯤ ꯖꯨꯂꯤꯁꯦ ꯊꯜꯂꯒ ꯌꯥꯅꯤꯗ꯫ ꯀꯩꯅꯣꯝ ꯍꯥꯏꯔꯤ, ꯑꯝꯇ ꯀꯩꯅꯣꯝ ꯇꯥꯎ꯫ ꯍꯥꯏꯔꯤ꯫ ꯀꯝꯗꯧꯕ, ꯕꯕꯥ? ꯕꯣꯔꯥꯗ ꯍꯥꯞꯄꯤꯗ꯭ꯔꯁꯨ ꯑꯩ ꯖꯨꯂꯤꯁꯦ ꯊꯜꯂꯒ ꯌꯥꯅꯤꯗ꯫ ꯀ꯭ꯔꯤꯄꯥꯅꯤ ꯃꯗꯨꯝꯗ ꯊꯜꯍꯟꯕꯤꯔꯣ, ꯌꯥꯔꯦ꯫ ꯁꯨꯝ ꯍꯥꯏꯔꯦ꯫ ꯑꯁꯤꯃ ꯊꯟꯅ ꯄꯤꯔꯒꯦ꯫ ꯍꯩꯃꯥ, ꯑꯁꯤꯃ ꯊꯟꯅꯕ? ꯍꯣꯏꯅꯦ, ꯃꯥꯏ ꯈꯥꯎ, ꯖꯨꯂꯤ ꯈꯥꯎꯁꯦ ꯑꯁꯤꯃ ꯊꯟꯅ ꯄꯤꯔꯒꯦ꯫ ꯍꯩꯃꯥ, ꯖꯨꯂꯤ ꯈꯥꯎꯗꯨꯃ? ꯏꯃꯥ, ꯑꯁꯤ ꯂꯩꯔꯦ, ꯌꯥꯔꯦ, ꯌꯥꯔꯦ꯫ ꯍꯩꯃꯥ, ꯑꯗꯨꯗꯤ ꯑꯩꯈꯣꯏ ꯏꯅꯥꯛ ꯈꯨꯜꯂꯅꯤꯗꯣ꯫ ꯏꯅꯥꯛ ꯈꯨꯟꯕ ꯍꯧꯔꯕꯅꯦ꯫ ꯍꯩꯃꯥ, ꯁꯦꯟ ꯄꯥꯏꯕꯗꯨ ꯑꯣꯏꯔꯅꯤ꯫ ꯑꯣꯏꯔꯗꯕ꯫ ꯍꯩꯃꯥ, ꯍꯣ ꯑꯗꯣ, ꯂꯥꯏꯒꯤ ꯇꯤꯟꯒꯤꯅꯦ, ꯙꯔꯃ ꯀꯔꯃꯗꯣ ꯀꯔꯤ ꯀꯔꯤꯅꯣ ꯍꯪꯕ ꯌꯥꯕ ꯋꯥꯁꯨ ꯍꯪꯍꯧꯁꯤ꯫ ꯍꯣꯏꯅꯦ, ꯁꯤꯅꯤ ꯅꯨꯄꯥ ꯅꯨꯄꯤ ꯂꯩꯕ ꯍꯥꯏꯁꯦ ꯇꯥꯟꯅꯔꯒ ꯇꯥꯟꯅꯔꯒ ꯒ꯭ꯌꯥꯟ ꯇꯥꯅ ꯌꯨꯝ ꯄꯥꯟꯒꯗꯕꯅꯦ꯫ ꯑꯗꯣ ꯅꯪ ꯍꯧꯗꯣꯛꯂꯤ ꯐꯔꯤꯕꯅꯤꯅꯦ ꯑꯗꯣ꯫ ꯃꯥꯅꯤ, ꯃꯥꯅꯤ꯫ ꯂꯥꯏꯋꯥ ꯇꯤꯟꯋꯥ ꯃꯟꯇ꯭ꯔ ꯖꯟꯇ꯭ꯔ ꯒꯥꯏꯗꯨꯗꯤ ꯁꯤ ꯑꯍꯟꯗ ꯍꯪꯍꯧꯗꯧꯅꯦ꯫ ꯍꯪꯉꯣ, ꯍꯪꯉꯣ ꯏꯕꯨꯡꯉꯣ, ꯍꯔꯤ ꯚꯛꯇꯤꯒꯤ ꯃꯔꯝꯗ ꯍꯪꯉꯣ, ꯂꯣꯏꯅ ꯇꯥꯛꯄꯤꯔꯝꯒꯦꯅꯦ ꯇꯣꯝꯕ꯫ ꯑꯉꯥꯡꯗ ꯍꯪꯉꯨꯔ ꯇꯥꯛꯄ ꯈꯪꯕ ꯍꯧꯗꯦꯅꯦ꯫ ꯍꯩꯃꯥ, ꯀꯗꯥꯏꯗ ꯈꯪꯒꯗꯒꯦꯅꯦ? ꯑꯩ ꯑꯝꯇ ꯍꯪꯉꯨꯈꯤꯒꯦ꯫ ꯕꯥꯕꯥꯖꯤ, ꯅꯅꯥꯏ ꯑꯩꯗꯤꯅꯦ ꯏꯁꯤꯡ ꯃꯅꯨꯡꯗ ꯂꯩꯕ ꯍꯪꯉꯣꯏꯅꯤꯗꯣ꯫ ꯒꯣꯏꯅ ꯏꯆꯤꯜ ꯑꯁꯤꯅ ꯈꯣꯡꯕꯗꯒꯤ ꯍꯦꯟꯅ ꯂꯩꯌꯦꯡ ꯑꯁꯤꯅ ꯑꯅꯤ ꯁꯨꯅ ꯈꯠꯄ ꯊꯣꯛꯆꯈꯤꯗ꯭ꯔꯕ꯫ ꯆꯤꯡꯗ ꯃꯥꯟꯗ, ꯁꯣꯔꯣꯛꯇ ꯂꯝꯖꯥꯎꯗ ꯂꯥꯏꯔꯕꯒꯤ ꯃꯆꯥꯛ ꯇꯥꯟꯕ ꯍꯣꯠꯅꯔꯤꯉꯩꯗ ꯅꯣꯡꯃꯇꯪ ꯑꯣꯏꯔꯕꯁꯨ ꯑꯍꯜ ꯑꯃꯇꯪꯒꯤ ꯃꯈꯣꯡ ꯄꯥꯏꯗꯅ ꯁꯦꯕꯥ ꯇꯧꯕ ꯐꯪꯖꯔꯛꯇ꯭ꯔꯕ ꯇꯣꯟꯗꯒꯤ ꯇꯣꯜꯂꯕ ꯇꯣꯟꯇ꯭ꯔꯤꯛ ꯇꯣꯟꯕ ꯅꯅꯥꯏꯅꯤꯗꯣ꯫ ꯂꯥꯏꯒꯤ ꯇꯤꯟꯒꯤ ꯃꯔꯝꯗ ꯈꯪꯗꯤ ꯈꯪꯖꯅꯤꯡ, ꯈꯪꯕꯗꯤ ꯌꯥꯗ ꯅꯅꯥꯏꯅ ꯋꯥꯖꯔꯤꯕꯁꯦ꯫ ꯏꯃꯥꯟꯅꯕ ꯃꯔꯨꯞ ꯃꯄꯥꯡꯁꯤꯡꯅ ꯂꯪꯕꯩ ꯆꯠꯄꯗꯨꯒꯤ ꯄꯥꯎꯇꯥꯛ ꯃꯇꯥꯛ ꯄꯤꯔꯛꯄ꯫ ꯀꯔꯤ ꯇꯥꯛꯄꯒꯦ? ꯍꯔꯤ ꯚꯛꯇꯤ ꯃꯔꯝꯗ ꯍꯪꯉꯛꯎ, ꯇꯥꯛꯄꯤꯔꯝꯒꯦꯅꯦ ꯏꯕꯨꯡꯉꯣ, ꯍꯪꯉꯛꯎ꯫ ꯂꯪꯕꯩ ꯆꯠꯄ ꯏꯃꯥꯟꯅꯕꯅ ꯍꯥꯏꯔꯤꯗꯤ, ꯂꯥꯏ ꯍꯥꯏꯁꯦ ꯃꯔꯨꯞ ꯀꯩꯁꯨ ꯂꯩꯇꯦ꯫ ꯅꯣꯡꯊꯛꯇ ꯃꯨꯟꯅ ꯌꯦꯡꯕꯤꯌꯨ, ꯅꯣꯡꯊꯥꯡ ꯀꯨꯞꯄꯤꯕꯁꯦ ꯁꯤ ꯂꯥꯏꯅ ꯃꯃꯤꯠ ꯈꯠꯂꯤꯃꯦꯅ ꯇꯥꯛꯄꯤꯔꯤ꯫ ꯃꯁꯤ ꯆꯨꯝꯕ ꯖꯥꯠꯂꯥ, ꯆꯨꯝꯗꯕ ꯖꯥꯠ ꯑꯣꯏꯔꯕ꯭ꯔꯥ? ꯀꯔꯤ ꯋꯥꯅꯣ ꯅꯨꯄꯥ ꯅꯪꯅ ꯍꯪꯉꯤ ꯋꯥꯗꯨꯕꯣ? ꯑꯔꯨꯕ ꯋꯥꯔꯤ ꯅꯪ ꯌꯥꯎꯗꯕ꯫ ꯍꯦꯔꯥ, ꯅꯥꯇꯩꯕꯨꯗꯤ ꯆꯥꯗꯕ ꯑꯗꯨꯕꯨ ꯋꯥꯅꯦ ꯍꯪꯉꯤꯗꯨꯕꯨ꯫ ꯇꯣꯝꯕ, ꯀꯔꯤꯅꯣ ꯅꯪ ꯍꯪꯉꯤꯗꯨꯕꯨ ꯅꯪꯕꯨ? ꯀꯔ ꯁꯣꯔꯥꯔꯦꯅ ꯅꯣꯡꯊꯥꯡ ꯀꯨꯞꯄꯤꯁꯨ ꯂꯥꯏꯅ ꯃꯃꯤꯠ ꯈꯠꯂꯤꯅꯦ ꯍꯥꯏꯕ? ꯍꯣꯏ, ꯍꯣꯏ꯫ ꯑꯗꯨꯕꯨ ꯍꯔꯤ ꯚꯛꯇꯤꯗ ꯕ꯭ꯔꯍ꯭ꯃ ꯇꯠꯇ ꯌꯥꯎꯕ꯭ꯔꯥ ꯑꯉꯥꯎꯕ? ꯄꯥꯈꯪ ꯃꯆꯥ ꯑꯉꯥꯎꯕꯁꯤꯅ ꯅꯪꯅ ꯇꯧꯗꯨ ꯎꯕꯗꯨꯗ ꯅꯣꯛꯀꯗꯧꯒꯤ ꯁꯦꯔꯥꯟ ꯇꯨꯔꯥꯟ ꯇꯥꯛꯁꯜꯂꯛꯑꯒ꯫ ꯍꯔꯤ, ꯍꯔꯤ꯫ ꯁꯤꯗꯤ ꯆꯨꯝꯅꯩ ꯃꯤ ꯅꯠꯇ꯭ꯔꯦ ꯁꯤꯗꯤ꯫ ꯀꯔꯥꯏ ꯑꯟꯇꯔꯖꯥꯃꯤ ꯎꯕ ꯏꯃꯥ ꯁꯤ, ꯃꯥꯡ ꯇꯨꯡ ꯎꯕ, ꯚꯨꯠ ꯚꯕꯤꯁꯠ ꯕꯔꯇꯃꯥꯟ ꯈꯪꯕ ꯍꯥꯏꯕ, ꯍꯌꯦꯡꯐꯥꯎ ꯇꯔꯦꯠꯂꯛꯇ ꯇꯧꯗꯧ ꯊꯕꯛ ꯈꯪꯕ, ꯅꯍꯥꯟꯐꯥꯎ ꯇꯔꯦꯠꯂꯛꯇ ꯇꯧꯈꯤꯕ ꯈꯪꯕ, ꯍꯧꯖꯤꯛ ꯍꯧꯖꯤꯛ ꯇꯧꯔꯤꯕ ꯊꯕꯛ, ꯑꯥꯗ ꯇꯧꯕ, ꯁꯤꯗ ꯇꯧꯕ, ꯄꯨꯝꯅꯃꯛ ꯃꯥꯡ ꯇꯨꯡ ꯎꯕ, ꯄꯨꯝꯅꯃꯛ ꯄꯨꯡ ꯎꯔꯕ ꯑꯟꯇꯔꯖꯥꯃꯤꯗꯨ ꯁꯤꯅꯤꯗꯅ꯫ ꯅꯠꯇꯦ, ꯑꯗꯨꯕꯨ ꯀꯅꯥꯅ ꯍꯥꯏꯔꯛꯏ ꯋꯥꯅꯣꯅꯦ ꯑꯗꯨ ꯋꯥꯗꯨꯕꯣ? ꯎꯔꯦꯅꯦ ꯃꯃꯤꯠꯅ, ꯍꯥꯏꯔꯦꯅꯦ꯫ ꯍꯦꯔꯥ, ꯏꯕꯣꯕꯤ ꯁꯥꯏꯕ ꯏꯃꯥꯟꯅꯕ ꯄꯤꯛꯇ꯭ꯔꯤꯛ ꯄꯤꯛꯄ, ꯑꯩꯉꯣꯟꯗ ꯈꯔ ꯍꯦꯟꯅ ꯄꯤꯛꯄꯗꯨꯅ, ꯍꯦꯔꯥ, ꯃꯔꯨꯞ ꯀꯩꯁꯨ ꯂꯩꯄꯣꯟꯇꯦ꯫ ꯑꯁꯤ ꯂꯥꯏ ꯍꯥꯏꯁꯦ ꯀꯩꯁꯨ ꯂꯩꯄꯣꯟꯇꯦ꯫ ꯑꯩꯈꯣꯏ ꯇꯁꯦꯡꯅ ꯍꯦꯛꯇ ꯍꯥꯏꯒꯦ꯫ ꯁꯦ, ꯁꯣꯔꯥꯔꯦꯟꯗ ꯅꯣꯡꯊꯥꯡ ꯀꯨꯞꯄꯤꯁꯤ ꯂꯥꯏꯅ ꯃꯃꯤꯠ ꯈꯠꯂꯤꯅꯤ꯫ ꯑꯩꯉꯣꯟꯗ ꯇꯥꯛꯏꯅꯤꯅꯦ꯫ ꯑꯗꯨ ꯇꯥꯛꯄꯩꯗꯃꯛꯇ ꯁꯤ ꯂꯥꯏꯋꯥ ꯇꯥꯛꯑꯕꯅꯤꯅ ꯗꯈꯤꯅꯥ ꯂꯨꯄꯥ 30 ꯑꯃꯁꯨ ꯂꯧꯔꯤꯅꯤ ꯃꯥꯅ꯫ ꯑꯦ, ꯂꯨꯄꯥ 30ꯁꯨ ꯂꯧꯔꯤꯕ? ꯂꯧꯈ꯭ꯔꯦꯗꯅ꯫ ꯀꯩꯗꯧꯕꯒꯤꯅꯣ ꯑꯗꯨꯕꯨ ꯅꯪꯅ ꯋꯥ ꯑꯣꯏꯅ ꯂꯧꯔꯤ, ꯀꯩꯗꯧꯕꯩ ꯂꯧꯔꯤꯅꯣ ꯑꯗꯨꯕꯨ? ꯈꯪꯗꯅ ꯂꯧꯔꯨꯅꯤ, ꯈꯪꯕ ꯂꯩꯔꯝꯅꯤ, ꯍꯧꯖꯤꯛ ꯀꯗꯥꯏ ꯂꯧꯔꯗꯒꯦ? ꯑꯩꯅ ꯍꯪꯕ ꯌꯥꯕꯕꯨꯗꯤ ꯂꯩꯗ꯫ ꯀꯔꯤꯅꯣ? ꯍꯪꯉꯣ, ꯍꯔꯤ ꯚꯛꯇꯤ ꯃꯔꯝꯗꯣ ꯍꯪꯉꯣ, ꯂꯣꯏ ꯇꯥꯛꯄꯤꯔꯝꯒꯦꯅꯦ ꯇꯣꯝꯕ꯫ ꯀꯔꯤ ꯋꯥꯅꯣ? ꯕꯥꯕꯥꯖꯤ, ꯑꯩꯈꯣꯏ ꯆꯦꯡꯒꯨꯝ ꯑꯁꯤꯕꯨ ꯍꯪꯉꯣꯏꯒꯤ ꯁꯥꯇꯤꯟꯅꯩ, ꯁꯤꯕꯨ ꯆꯨꯝꯕ ꯖꯥꯠꯂꯥ? ꯀꯔꯤ ꯇꯧꯔꯒꯦ ꯅꯨꯄꯥ ꯅꯪꯕꯨ? ꯀꯩ, ꯇꯣꯝꯕ, ꯆꯦꯡꯒꯨꯝ ꯑꯁꯤꯕꯨ ꯍꯪꯉꯣꯏꯒꯤ ꯁꯥꯇꯤꯟꯅꯦꯕ? ꯍꯣꯏ, ꯍꯣꯏ꯫ ꯑꯗꯨꯕꯨ ꯍꯔꯤ ꯚꯛꯇꯤ ꯕ꯭ꯔꯍ꯭ꯃꯇꯠꯇ ꯌꯥꯎꯕ꯭ꯔꯅꯦ ꯑꯉꯥꯎꯕ? ꯄꯥꯈꯪ ꯃꯆꯥꯁꯤꯡ ꯅꯪ ꯅꯇꯧꯗꯨ ꯎꯔ ꯍꯟꯅ ꯍꯟꯅ ꯅꯣꯛꯀꯗꯣ ꯍꯟꯅ ꯍꯟꯅ ꯇꯥꯛꯁꯜꯂꯛꯏꯕꯅꯤꯅ꯫ ꯑꯗꯨ ꯏꯁꯣꯔꯒꯤ ꯂꯝꯕꯦꯟꯗ ꯑꯗꯨ ꯌꯥꯎꯕ꯭ꯔꯥ? ꯂꯥꯏꯗꯨ ꯄꯔꯍꯦꯂꯤ ꯑꯣꯏꯔꯦꯅ ꯅꯪ꯫ ꯍꯔꯤ, ꯍꯔꯤ, ꯍꯟꯖꯟ ꯍꯟꯖꯟ ꯆꯣꯞꯄꯦ, ꯅꯣꯔꯣꯛ ꯇꯥꯈ꯭ꯔꯒꯦ, ꯏꯀꯥꯏꯈ꯭ꯔꯦꯗ꯫ ꯑꯁ, ꯑꯩ ꯍꯌꯦꯡꯋꯥꯏ ꯋꯥ ꯑꯔꯦꯝꯕ ꯇꯥꯔꯦꯅꯦ꯫ ꯍꯣ, ꯑꯗꯨꯕꯨ ꯀꯩꯗꯧꯔꯒꯦ? ꯂꯥꯏꯒꯤ ꯇꯤꯟꯒꯤ ꯙꯔꯃ ꯀꯔꯃꯗꯨ ꯀꯔꯤ ꯀꯔꯤꯅꯣ ꯍꯪꯕ ꯌꯥꯕ ꯋꯥꯗꯨ ꯍꯪꯍꯧꯁꯤ ꯍꯥꯏꯕ ꯋꯥꯅꯤ, ꯅꯨꯄꯥ ꯅꯪꯕꯨ ꯀꯩꯗꯧꯔꯒꯦ? ꯍꯣꯏ, ꯇꯥꯅ ꯇꯥꯅꯅ ꯒ꯭ꯌꯥꯟ ꯂꯥꯛꯏꯅꯦ꯫ ꯀꯔꯤ ꯍꯥꯏꯕ ꯅꯪ ꯍꯧꯖꯤꯛ ꯍꯥꯏꯗꯣ? ꯍꯣ, ꯂꯥꯏꯒꯤ ꯇꯤꯟꯒꯤ ꯙꯔꯃ ꯀꯔꯃꯗꯨ꯫ ꯆꯨꯝꯃꯤ, ꯂꯥꯏꯒꯤ ꯇꯤꯟꯒꯤ꯫ ꯃꯥꯅꯤ, ꯃꯥꯅꯤ꯫ ꯇꯣ, ꯂꯩꯔꯦ, ꯋꯥ ꯂꯩꯔꯦ꯫ ꯈꯪꯉꯦ꯫ ꯂꯥꯏꯒꯤ ꯇꯤꯟꯒꯤ ꯍꯥꯏꯅꯩꯌꯦꯕ꯫ ꯍꯣꯏ, ꯀꯔꯤ ꯋꯥꯅꯣ? ꯕꯕꯥꯖꯤ, ꯅꯪ ꯂꯥꯏꯒꯤ ꯇꯤꯟꯒꯤ ꯃꯔꯝꯗ ꯈꯤꯇꯪ ꯍꯪꯖꯅꯤꯡꯉꯤ꯫ ꯀꯔꯤꯅꯣ ꯍꯪꯉꯧ, ꯇꯥꯛꯄꯤꯔꯝꯒꯦ꯫ ꯑꯩꯈꯣꯏ ꯀꯥꯛꯐꯩꯁꯤꯕꯨ ꯂꯥꯏꯒꯤ ꯑꯃꯤꯟꯅꯦꯁꯨ ꯆꯨꯝꯕ꯭ꯔꯥ? ꯀꯔꯤ ꯋꯥꯅꯣ ꯍꯪꯉꯤꯁꯤꯕꯣ? ꯆꯟꯗꯥꯜ ꯑꯉꯥꯎꯕꯁꯤ ꯉꯥꯡꯕ ꯀꯔꯤ ꯀꯥꯛꯐꯩꯕꯨ ꯂꯥꯏꯒꯤ ꯑꯃꯤꯟꯅꯦꯕ? ꯍꯣꯏ, ꯍꯣꯏ꯫ ꯑꯗꯨ ꯏꯁꯣꯔꯒꯤ ꯂꯝꯕꯦꯟ ꯑꯗꯨ ꯌꯥꯎꯕ꯭ꯔꯥ, ꯍꯥ? ꯄꯥꯈꯪ ꯃꯆꯥꯁꯤꯡ ꯅꯪꯉꯣꯟꯗ ꯅꯣꯛꯀꯗꯣ ꯍꯟꯅ ꯍꯟꯅ ꯐꯩꯔꯦꯡ ꯇꯨꯔꯦꯟ ꯇꯥꯛꯁꯜꯂꯛꯑꯒ ꯑꯉꯥꯎꯕꯁꯤꯗꯤ꯫ ꯍꯩ, ꯂꯥꯏ ꯇꯤꯟ ꯃꯋꯥ ꯂꯧꯗꯦ, ꯀꯥꯟꯅꯗꯦꯁꯦ, ꯄꯩꯁꯥ ꯄꯥꯏꯍꯧꯔꯒ ꯂꯣꯏꯔꯦ꯫ ꯍꯣꯏ, ꯐꯔꯦ, ꯐꯔꯦ, ꯁꯦꯟ ꯄꯥꯏꯍꯧꯔ ꯂꯣꯏꯔꯦꯁꯦ꯫ ꯃꯤ ꯎꯔꯒ ꯑꯩꯈꯣꯏꯅ ꯇꯧꯗꯣꯏ ꯊꯕꯛꯁꯤ ꯐꯄꯣꯟꯇꯦꯅꯦ꯫ ꯍꯩꯃꯥ, ꯃꯤ ꯎꯔꯗꯤ ꯀꯗꯥꯏꯗꯒꯤ ꯌꯥꯒꯗꯒꯤꯅꯦ? ꯁꯦ, ꯑꯩ ꯃꯇꯨꯡꯂꯣꯝꯗ ꯆꯪꯉꯛꯀꯦ, ꯅꯪ ꯃꯃꯥꯡꯂꯣꯝꯗ ꯋꯥ ꯉꯥꯡꯅꯣ꯫ ꯍꯣꯏ, ꯐꯅꯤ, ꯐꯅꯤ꯫ ꯁꯥꯗꯨ ꯕꯕꯥ꯫ ꯏꯕꯦꯝꯃ, ꯏꯕꯦꯝꯃ꯫ ꯁꯥꯗꯨ ꯕꯕꯥꯗꯤ ꯉꯁꯤꯗꯤ ꯂꯣꯏꯕꯤꯕ ꯇꯥꯔꯤꯅꯦ꯫ ꯈꯔ ꯉꯁꯤ ꯂꯣꯏꯅ ꯍꯥꯞꯄꯤꯔꯒꯦꯕ꯫ ꯍꯣꯏ, ꯍꯣꯏ꯫ ꯌꯥꯅꯤ, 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 ꯁꯥꯗꯨ ꯕꯕꯥ꯫ ꯂꯣꯏꯅ ꯍꯥꯞꯄꯤꯒꯦꯁꯨ ꯌꯥꯅꯤ, ꯌꯥꯅꯤ꯫ ꯍꯣꯏ, ꯍꯣꯏ꯫ ꯑꯣꯟꯕꯤꯔꯣ꯫ ꯍꯩꯃꯥ, ꯑꯣꯜꯂꯣ, ꯑꯣꯜꯂꯣ, ꯑꯣꯜꯂꯣ꯫ ꯍꯣꯏ, ꯃꯍꯥꯆꯟꯗꯥꯜ꯫ ꯅꯣꯏꯕꯨ ꯕꯥꯇꯣꯟ ꯇꯧꯔꯒ ꯐꯨꯕ ꯍꯧꯅꯕ꯭ꯔꯥ, ꯆꯟꯗꯥꯜ ꯃꯨꯔꯈ? ꯅꯣꯏꯕꯨ ꯕꯥꯇꯣꯟ ꯇꯧꯔꯒ ꯐꯨꯕ ꯍꯧꯅꯕ꯭ꯔꯥ? ꯑꯣꯜꯂꯣ, ꯑꯣꯜꯂꯣ, ꯑꯣꯜꯂꯣ꯫ ꯍꯥꯏ, ꯆꯟꯗꯥꯜ ꯃꯇꯩ ꯃꯅꯥꯎꯁꯦ ꯃꯤꯕꯨ ꯕꯥꯇꯣꯟ ꯇꯧꯔꯒ ꯐꯨꯕ ꯍꯧꯅꯕ꯭ꯔꯥ, ꯆꯟꯗꯥꯜ ꯃꯨꯔꯈ? ꯑꯣꯜꯂꯨ ꯌꯥꯗ꯭ꯔꯦ, ꯃꯤ꯫ ꯅꯪꯒꯤ ꯁꯤꯡꯖꯪ ꯋꯥꯏꯔꯝꯃꯣꯏꯗꯤ ꯌꯥꯗ꯭ꯔꯒ ꯅꯪꯅ꯫ ꯆꯟꯗꯥ꯫ ꯁꯤꯡꯖꯪ ꯌꯥꯜꯂꯗꯤ ꯁꯤ ꯁꯥꯏꯟ ꯂꯣꯏꯔꯣꯏꯗ꯭ꯔꯣ? ꯃꯤꯕꯨ ꯕꯥꯇꯣꯟ ꯇꯧꯔꯒ ꯐꯨꯕ ꯍꯧꯅꯕ꯭ꯔꯥ? ꯀꯩꯗꯧꯔꯒꯦ ꯑꯗꯨꯕꯨ? ꯍꯥ? ꯑꯣꯜꯂꯣ, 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 ꯑꯣꯜꯂꯣ꯫ ꯑꯣ, ꯂꯝꯕꯣꯏꯕ ꯍꯜꯂꯛꯑꯒꯦ, ꯊꯋꯥꯏ ꯑꯝꯇ ꯀꯜꯂꯣ꯫ ꯂꯝꯕꯣꯏꯕ ꯍꯜꯂꯛꯑꯒꯦ, ꯊꯋꯥꯏ ꯑꯝꯇ ꯀꯜꯂꯣ꯫ ꯂꯝꯕꯣꯏꯕ ꯍꯜꯂꯛꯑꯒꯦ, ꯊꯋꯥꯏ ꯑꯝꯇ ꯑꯣꯜꯂꯣ, ꯑꯣꯜꯂꯣ꯫ ꯁꯤꯗ ꯐꯨꯏꯅꯦ꯫ ꯂꯨꯈꯝꯉꯝꯕ, ꯏꯕꯨꯡꯉꯣ, ꯃꯁꯤ ꯅꯤꯄꯥꯁꯤ ꯊꯥꯗꯣꯛꯄꯤꯔꯣ, ꯃꯁꯦ ꯃꯄꯨꯟꯁꯤ ꯆꯨꯞꯄ ꯀꯩꯁꯨꯝꯁꯪꯗ ꯊꯝꯕꯤꯌꯨ, ꯏꯕꯨꯡꯉꯣ꯫ ꯑꯩ ꯊꯥꯗꯣꯛꯆꯔꯣꯏ, ꯑꯩ ꯊꯥꯗꯣꯛꯆꯔꯣꯏ, ꯑꯩ ꯁꯅꯥ ꯐꯪꯉꯕꯅꯤ꯫ ꯑꯩ ꯊꯥꯗꯣꯛꯆꯔꯣꯏ, ꯑꯩ ꯊꯥꯗꯣꯛꯆꯔꯣꯏ꯫ ꯃꯁꯤ ꯐꯥꯕꯤꯌꯨ꯫ ꯊꯥꯔꯣꯏ ꯃꯁꯤ꯫ ꯍꯦ, ꯅꯪ ꯀꯩꯁꯨꯝꯁꯪ ꯂꯩꯇꯦ꯫ ꯀꯝꯗꯧꯕ? ꯅꯪ ꯀꯩꯁꯨꯝꯁꯪꯗ ꯊꯝꯒꯗꯕꯅꯤ, ꯅꯪ ꯈꯪꯕ꯭ꯔꯥ? ꯀꯔꯤꯒꯤ ꯑꯣꯏꯔꯕ? ꯃꯁꯤ ꯊꯥꯗꯣꯛꯄꯤꯌꯨ, ꯏꯕꯨꯡꯉꯣ꯫ ꯀꯔꯤ ꯃꯔꯝꯒꯤꯅꯣ ꯅꯪꯅ ꯁꯥꯙꯨ ꯕꯕꯥꯁꯦ ꯅꯪꯅ ꯐꯨꯔꯝꯃꯤꯕ, ꯍꯥꯠꯇꯣꯛꯀꯦ ꯇꯧꯔꯤ ꯀꯔꯤ ꯃꯔꯝꯒꯤꯅꯣ? ꯑꯩ ꯍꯥꯠꯀꯦ ꯇꯧꯖꯗꯦ꯫ ꯍꯥꯠꯀꯦ ꯇꯧꯗ꯭ꯔꯒ ꯀꯔꯤ ꯃꯔꯝ ꯐꯨꯔꯤꯕ? ꯑꯗꯨꯝ ꯌꯦꯡꯕꯤꯌꯨ ꯌꯥꯅꯤ꯫ ꯁꯤ ꯀꯔꯤ ꯌꯦꯡꯗꯧꯔꯤꯕ? ꯀꯥꯟꯅꯒꯗꯧꯕ ꯃꯔꯝ ꯂꯩꯗ꯫ ꯁꯤ ꯀꯔꯤ ꯀꯥꯟꯅꯗꯧꯔꯤꯕ? ꯑꯗꯣꯝꯒꯤꯁꯨ ꯑꯗꯨꯝ ꯈꯥꯏꯖꯒꯦ, ꯀꯩꯗꯧꯒꯦ? ꯀꯔꯤꯅꯣꯅꯦ ꯅꯪꯅ ꯑꯩꯉꯣꯟꯗ ꯈꯥꯏꯗꯣꯔꯤꯕ? ꯀꯔꯤꯅꯣꯅꯦ? ꯏꯊꯟꯗ ꯂꯧꯖꯔꯣꯏ ꯍꯥꯏꯕꯒꯤ ꯋꯥꯅꯤꯗ꯫ ꯁꯤ ꯂꯧꯖꯔꯣꯏ ꯀꯥꯏꯅ꯫ ꯑꯗꯨꯝ ꯌꯦꯡꯕꯤꯌꯣ꯫ ꯑꯣꯜꯂꯣ, ꯑꯣꯜꯂꯣ, ꯑꯣꯜꯂꯣ꯫ ꯍꯦꯔꯥ, ꯑꯣꯜꯂꯨ ꯌꯥꯗꯦꯗ꯫ ꯃꯤ ꯂꯥꯛꯑꯗꯤ ꯌꯥꯕ ꯍꯧꯗ꯭ꯔꯦ꯫ ꯀꯔꯥꯏ ꯌꯥꯗꯒꯤꯅꯤ? ꯏꯕꯨꯡꯉꯣ, ꯑꯩꯕꯨ ꯊꯥꯗꯣꯛꯄꯤꯌꯨ꯫ ꯏꯕꯨꯡꯉꯣ, ꯑꯩꯕꯨ ꯊꯥꯗꯣꯛꯄꯤꯌꯨ꯫ ꯑꯩꯅꯦ, ꯁꯦ, ꯆꯍꯤ ꯑꯃꯇ ꯅꯠꯇꯦ, ꯃꯄꯨꯟꯁꯤ ꯆꯨꯞꯄ ꯀꯩꯁꯨꯝꯁꯪꯗ ꯅꯝꯖꯟ ꯊꯝꯕꯤꯌꯨ꯫ ꯍꯣ, ꯅꯨꯄꯥ ꯅꯪꯕꯨ ꯐꯥꯔꯒꯅꯦ, ꯀꯩꯁꯨꯝꯁꯪꯗ ꯊꯝꯅꯤꯌꯦ꯫ ꯍꯥ, ꯍꯣ, ꯑꯩꯕꯣ? ꯍꯣꯏꯅꯦ, ꯀꯗꯥꯏꯗꯅꯣꯃ ꯆꯦꯟꯈ꯭ꯔꯣ, ꯅꯪꯕꯨ ꯀꯩꯗꯧꯔꯒꯦ? ꯀꯅꯥꯗ ꯆꯦꯜꯂꯣꯏꯅꯣ? ꯍꯩꯃꯥ, ꯅꯪ ꯅꯨꯄꯥ ꯅꯠꯇ꯭ꯔꯣ, ꯅꯪꯕꯨ ꯅꯪꯅ ꯊꯣꯛꯄ ꯑꯃ ꯆꯦꯟꯈ꯭ꯔꯣ꯫ ꯑꯦ, ꯅꯪ ꯀꯩꯁꯨꯝꯁꯪ ꯂꯩꯇꯦ꯫ ꯊꯥꯗꯣꯛꯄꯤꯅꯨ, ꯏꯕꯣ꯫ ꯅꯪ ꯀꯩꯁꯨꯝꯁꯪ ꯂꯩꯇꯦ꯫ ꯍꯩꯃꯥ, ꯍꯣ, ꯆꯦꯟꯈ꯭ꯔꯣ, ꯅꯪꯕꯨ ꯀꯩꯗꯧꯔꯒꯦ, ꯃꯤ? ꯅꯪ ꯊꯣꯛꯇ꯭ꯔꯤꯒ ꯆꯠꯂꯤꯅꯦ, ꯅꯪ ꯊꯣꯛꯇ꯭ꯔꯤꯒ ꯆꯠꯂꯤꯅꯦ꯫ ꯅꯪ ꯑꯩ ꯈꯨꯕꯥꯛꯇꯒꯤ ꯃꯈꯧꯔꯤꯁꯤ ꯃꯦꯠꯈꯥꯏꯔꯒ ꯚꯥꯞ ꯇꯥꯅꯤ꯫ ꯀꯩꯗꯧꯔꯒꯦ, ꯅꯨꯄꯥ ꯅꯪꯕꯨ ꯆꯦꯟꯈ꯭ꯔꯣ, ꯃꯤ? ꯅꯥꯊꯣꯏ, ꯃꯁꯤ ꯆꯩꯁꯤꯅ ꯍꯦꯛꯇ ꯃꯁꯤ ꯂꯧꯔꯒꯦꯗ, ꯆꯩꯅ꯫ ꯆꯦꯟꯈ꯭ꯔꯣ, ꯆꯦꯟꯈ꯭ꯔꯣ꯫ ꯆꯦꯟꯈ꯭ꯔꯣ꯫ ꯁꯥꯙꯨ ꯕꯕꯥꯗꯣ ꯑꯣꯏꯅ ꯐꯨꯈ꯭ꯔ ꯃꯥꯜꯂꯦꯅꯦ꯫ ꯍꯔꯦ, ꯍꯔꯦ꯫ ꯑꯁ, ꯃꯉꯣꯟꯗ ꯐꯨꯔꯒ꯫ ꯏꯕꯨꯡꯉꯣ, ꯃꯥꯒꯤ ꯅꯤꯄꯥꯁꯤ ꯆꯦꯟꯈ꯭ꯔꯦ, ꯏꯕꯨꯡꯉꯣ ꯑꯉꯝꯕ꯫ ꯃꯥꯒꯤ ꯅꯤꯄꯥꯁꯤ ꯆꯦꯟꯈ꯭ꯔꯦ, ꯃꯥꯒꯤ ꯅꯨꯄꯤꯁꯤ ꯐꯥꯔꯒ ꯀꯩꯁꯨꯝꯁꯪꯗ ꯊꯝꯕꯤꯌꯨ꯫ ꯃꯥꯒꯤ ꯅꯨꯄꯤꯁꯤ ꯐꯥꯔꯒ ꯀꯩꯁꯨꯝꯁꯪꯗ ꯊꯝꯃꯗꯤ, ꯃꯥꯒꯤ ꯅꯤꯄꯥꯁꯤꯅ ꯃꯥꯒꯤ ꯅꯨꯄꯤꯁꯤ ꯈꯣꯡꯒꯨꯜ ꯏꯕ ꯂꯥꯛꯀꯅꯤ꯫ ꯃꯁꯤ ꯅꯨꯄꯤꯁꯤ ꯊꯥꯗꯣꯛꯄꯤꯒꯅꯨ, ꯑꯉꯝꯕ꯫ ꯀꯔꯤ ꯋꯥꯅꯣꯅꯦ ꯍꯥꯏꯔꯤꯕ ꯋꯥꯁꯤꯕꯣ? ꯃꯥꯅꯤ꯫ ꯃꯥꯏ ꯅꯨꯄꯤꯁꯦ ꯐꯥꯖꯤꯜꯂꯗꯤꯅꯦ, ꯃꯁꯤ ꯃꯥꯏ ꯅꯨꯄꯥ ꯁꯣꯏ ꯈꯣꯡꯒꯨꯜ ꯂꯤ ꯂꯥꯛꯀꯅꯤ꯫ ꯊꯥꯗꯣꯛꯄꯤꯈ꯭ꯔꯣ, ꯏꯕꯨꯡ꯫ ꯃꯁꯤ ꯆꯦꯟꯒꯦꯒ ꯍꯣꯠꯅꯩꯅꯦ ꯃꯁꯤꯕꯣ꯫ ꯁꯤ ꯑꯩ ꯃꯥꯡꯗ ꯆꯦꯟꯒꯦꯒ ꯍꯣꯠꯅꯩꯅꯦ꯫ ꯁꯤ ꯅꯪ ꯅꯔꯤꯟ ꯀꯔꯤ ꯂꯩꯇ꯭ꯔꯥ? ꯁꯥꯙꯨ ꯕꯕꯥ, ꯑꯝꯇ ꯇꯞꯊꯕꯤꯌꯨ꯫ ꯏꯕꯨꯡ ꯑꯉꯝꯕ꯫ ꯑꯩꯅ ꯒ꯭ꯌꯥꯟ ꯃꯥꯂꯝ ꯇꯥꯗ꯭ꯔꯦ꯫ ꯇꯥꯛꯄꯤꯌꯨ꯫ ꯉꯁꯤ ꯊꯣꯛꯂꯤꯕ ꯊꯧꯗꯣꯛꯁꯦ ꯀꯝꯗꯧꯅ ꯊꯣꯛꯏꯅꯣꯗꯣ ꯑꯩꯉꯣꯟꯗ ꯋꯥꯔꯤꯗꯣ ꯃꯔꯤꯛ ꯆꯨꯝꯅ ꯑꯝꯇ ꯂꯤꯕꯤꯌꯨ꯫ ꯊꯣꯛꯑꯝꯃꯤꯕ ꯊꯧꯗꯣꯛꯁꯦ ꯀꯝꯗꯧꯅ ꯊꯣꯛꯏꯅꯣꯕ? ꯍꯣꯏ꯫ ꯈꯪꯗꯦ ꯏꯕꯨꯡꯉꯣ, ꯑꯩꯕꯨ ꯑꯌꯨꯛꯇ ꯕꯥꯇꯣꯟ ꯇꯧꯅ ꯀꯧꯏ, ꯐꯝꯃꯣꯅ ꯐꯝꯍꯜꯂꯤ, ꯈꯪꯍꯧꯗ ꯅꯥꯔꯨꯝꯗ ꯄꯣꯛ ꯑꯗ ꯊꯣꯝꯃꯤ꯫ ꯑꯗꯨ ꯃꯥꯒꯤ ꯅꯨꯄꯤꯁꯤꯅ ꯑꯣꯜꯂꯣ, ꯑꯣꯜꯂꯣ꯫ ꯀꯔꯤꯅꯣꯅꯦ ꯏꯕꯨꯡꯉꯣ ꯑꯩꯅ ꯑꯣꯟꯗꯣꯏꯁꯤꯕꯣ? ꯍꯩ, ꯂꯩꯕꯥꯛꯇ ꯑꯣꯜꯂꯣ ꯍꯥꯏꯕꯒꯤ ꯋꯥꯔꯅꯦ? ꯍꯥ, ꯂꯩꯕꯥꯛꯇ ꯑꯣꯜꯂꯣ ꯍꯥꯏꯕꯒꯤ ꯋꯥꯔꯣ? ꯇꯥꯏꯕꯨꯡꯉꯣ, ꯃꯁꯤꯒꯤ ꯋꯥꯁꯤ ꯇꯥꯏꯕꯨꯡꯉꯣ ꯑꯣꯏꯅ ꯚꯥꯞ ꯀꯔꯤꯝꯇ ꯇꯥꯕꯤꯔꯣꯏ꯫ ꯑꯩꯈꯣꯏ ꯅꯨꯄꯥꯈꯣꯏꯗꯤꯅꯦ, ꯙꯔꯃ ꯀꯔꯃ ꯀꯥꯏꯖꯄꯣꯠꯇꯤ꯫ ꯃꯤꯉꯣꯟꯗꯒꯁꯤ ꯂꯥꯟꯖꯄꯣꯠꯇꯤ ꯍꯥꯏꯖꯔꯤꯕ꯫ ꯂꯥꯟꯗꯗꯨꯅꯔ ꯃꯤ ꯃꯀꯣꯛꯇ ꯂꯧꯈꯥꯏꯔꯝꯃꯤꯁꯤꯗꯤ? ꯍꯩꯃꯥ, ꯂꯥꯜꯂꯤꯗꯤꯅꯦ꯫ ꯑꯇꯩ ꯀꯅꯥꯁꯨ ꯂꯥꯟꯕ ꯅꯠꯇꯦ꯫ ꯁꯥꯙꯨ ꯕꯕꯥꯁꯤꯅ ꯊꯥꯡꯒꯩ ꯁꯦꯡꯕ ꯂꯥꯟꯕꯅꯤ꯫ ꯁꯥꯙꯨ ꯌꯥꯝꯅ ꯂꯥꯜꯂꯦꯅꯦ ꯏꯕꯨꯡꯉꯣ꯫ ꯍꯩ, ꯂꯥꯜꯂꯤꯕꯒꯤ ꯃꯔꯝꯗꯨ ꯄꯤꯌꯨꯅꯦ꯫ ꯍꯩꯃꯥ, ꯅꯠꯇꯦ, ꯀꯩꯗꯧꯕꯩ ꯂꯥꯜꯂꯣꯏꯗꯣꯏꯅꯣ? ꯃꯔꯝꯗꯨ ꯍꯥꯏꯌꯨ꯫ ꯃꯔꯝ ꯍꯥꯏꯕꯁꯤꯅꯤꯁꯤ꯫ ꯅꯝꯕꯣꯏꯕ ꯍꯥꯏꯁꯤꯗꯤꯅꯦ, ꯆꯩꯅ ꯑꯃꯨꯛ ꯊꯥꯕꯗ ꯁꯅꯥ ꯂꯨꯄꯥ ꯑꯣꯜꯂꯦ ꯍꯥꯏꯔꯤꯕꯅꯤ꯫ ꯑꯗꯨꯕꯨꯅꯦ, ꯃꯤꯒꯤꯗ ꯌꯥꯝꯅ ꯑꯣꯟꯕꯗꯣ ꯑꯣꯟꯖꯔꯨꯁꯨ ꯀꯩꯁꯨ ꯀꯥꯏꯗꯦ꯫ ꯑꯩꯈꯣꯏꯒꯤꯗꯤꯅꯦ, ꯌꯥꯝꯗ꯭ꯔꯁꯨ ꯁꯨꯛꯁꯤꯡꯗ ꯑꯣꯟꯕꯤꯌꯨ ꯍꯥꯏꯖꯕꯒꯤ ꯋꯥꯅꯤ꯫ ꯁꯨꯡꯌꯥ ꯍꯦꯛ ꯌꯥꯗꯕꯅꯤ꯫ ꯁꯤꯔꯒꯦꯅꯦ ꯈꯥꯡꯕꯅꯤ ꯁꯤ꯫ ꯀꯔꯤꯅꯣꯅꯦ ꯏꯕꯨꯡꯉꯣ, ꯑꯩꯅ ꯑꯣꯟꯗꯣꯔꯤꯁꯤ ꯏꯕꯨꯡꯉꯣ ꯑꯉꯝꯕ? ꯑꯩꯕꯨ ꯏꯃꯥꯅ ꯄꯣꯛꯉꯩꯗꯒꯤ ꯁꯥꯙꯨ ꯍꯥꯠꯂꯒ ꯄꯩꯁꯥ ꯑꯣꯜꯂꯦꯕꯁꯦ ꯑꯩꯕꯨ ꯁꯨꯡꯇꯥ ꯇꯥꯗꯦ ꯋꯥꯅꯤ꯫ ꯍꯣ, ꯑꯣꯜꯂꯦꯌꯦ, ꯑꯣꯜꯂꯦꯌꯦ꯫ ꯏꯕꯨꯡꯉꯣ ꯑꯉꯝꯕ, ꯃꯁꯤ ꯅꯨꯄꯤ ꯊꯥꯗꯣꯛꯇꯨꯅ ꯀꯩꯁꯨꯝ ꯁꯪꯗ ꯊꯝꯕꯤꯌꯨ꯫ ꯑꯩ ꯀꯣꯛꯁꯦ ꯇꯣꯔꯕꯣꯠ ꯑꯄꯨꯝꯕꯕꯨ ꯑꯣꯜꯂꯦꯅꯦ ꯏꯕꯨꯡꯉꯣ꯫ ꯍꯣ, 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 ꯍꯣ꯫ ꯀꯔꯤ ꯋꯥꯅꯣꯅꯦ ꯍꯥꯏꯔꯤ ꯋꯥꯁꯤꯕꯣ? ꯑꯩ ꯌꯨꯝꯗ ꯆꯠꯂꯒꯅꯦ ꯑꯩ ꯀꯣꯛꯁꯦ ꯍꯤꯒꯥ ꯑꯝꯇ ꯌꯩꯔꯨꯒꯦ꯫ ꯌꯩꯕꯤꯔꯣ, ꯌꯩꯕꯤꯔꯣ꯫ ꯑꯩ ꯃꯄꯣꯛꯁꯦ ꯍꯤꯒꯥ ꯑꯩꯗ ꯚꯤꯈ꯭ꯌꯥꯒ ꯃꯗꯨ ꯀꯔꯤ ꯀꯔꯤꯝ ꯆꯠꯆꯔꯣꯏ ꯏꯕꯨꯡꯉꯣ꯫ ꯑꯦ, ꯁꯤꯡꯅꯕꯤꯅꯨ, ꯁꯤꯡꯅꯕꯤꯅꯨ, ꯆꯠꯄꯤꯌꯨ, ꯆꯠꯄꯤꯌꯨ꯫ ꯀꯣꯛꯁꯦ ꯑꯩ ꯇꯣꯔꯕꯣꯠ ꯑꯄꯨꯝꯕ ꯑꯣꯜꯂꯦ ꯏꯕꯨꯡꯉꯣ꯫ ꯑꯦ, ꯑꯦ, ꯁꯤꯡꯅꯕꯤꯅꯨ, ꯁꯤꯡꯅꯕꯤꯅꯨ꯫ ꯍꯦꯔꯥ, ꯆꯩꯒꯤ ꯃꯃꯥꯡꯗ ꯊꯥꯗꯣꯛꯄꯤꯒꯅꯨ ꯏꯕꯨꯡꯉꯣ꯫ ꯊꯥꯗꯣꯛꯆꯔꯣꯏ, ꯊꯥꯗꯣꯛꯆꯔꯣꯏ, ꯊꯥꯗꯣꯛꯆꯔꯣꯏ꯫ ꯆꯩꯒꯤ ꯃꯃꯥꯡꯗ ꯃꯥꯅ ꯂꯝ ꯍꯦꯟ ꯌꯥꯗ꯭ꯔꯣ? ꯃꯁꯤ ꯂꯦꯡꯕꯤꯌꯨ, ꯂꯦꯡꯕꯤꯌꯨ꯫ ꯍꯩꯃꯥ, ꯏꯃꯥ! ꯑꯃꯨꯛꯁꯨ ꯆꯤꯡꯒꯤ ꯍꯣꯠꯅꯩꯅꯦ ꯍꯩꯌꯦ꯫ ꯃꯁꯤ, ꯁꯤ ꯅꯔꯤꯟ ꯀꯔꯤ ꯂꯩꯗꯅ? ꯃꯁꯤ, ꯍꯩ, ꯆꯠꯂꯣ ꯅꯪ, ꯀꯩꯁꯨꯝ ꯁꯪꯗ ꯂꯩꯒꯗꯕꯅꯤ꯫ ꯑꯩ ꯃꯥꯡ ꯆꯠꯂꯣ, ꯆꯠꯂꯣ꯫ ꯇꯥꯏꯕꯨꯡꯉꯣ, ꯀꯔꯤ ꯋꯥ ꯑꯝꯇ ꯍꯥꯏꯖꯒꯦꯕ? ꯀꯔꯤ ꯍꯥꯏꯒꯦ ꯍꯥꯏꯔꯤꯕ? ꯀꯔꯤ ꯋꯥꯅꯣ ꯇꯥꯏꯕꯨꯡꯉꯣ? ꯇꯥꯏꯕꯨꯡꯉꯣꯅ ꯅꯨꯄꯤ ꯃꯆꯥ ꯑꯩꯕꯨ ꯐꯥꯗꯨꯅ ꯄꯨꯕꯤꯔꯅꯤ꯫ ꯂꯝꯖꯥꯎ ꯁꯣꯔꯣꯁꯤꯗ ꯍꯣꯏꯗꯨꯅ ꯄꯨꯗꯨꯅ ꯆꯠꯄꯤꯗꯨ ꯇꯥꯏꯕꯨꯡꯉꯣ꯫ ꯅꯨꯄꯤ ꯃꯆꯥꯒꯤ ꯏꯖꯠ ꯀꯔꯤꯃꯠꯇ ꯏꯕꯤꯔꯔꯣꯏꯗ꯭ꯔꯥ? ꯍꯩ, ꯅꯪ ꯐꯥꯖꯤꯟꯕ ꯇꯥꯔꯗꯤꯅꯦ, ꯅꯪꯒꯤ ꯅꯤꯄꯥꯗꯣ ꯅꯪꯒꯤ ꯈꯣꯡꯒꯨꯜ ꯂꯤꯕ ꯂꯥꯛꯀꯅꯤ꯫ ꯃꯇꯝ ꯑꯗꯨꯗ ꯅꯪ ꯅꯤꯄꯥꯗꯣ ꯐꯥꯖꯤꯜꯂꯒꯅꯦ, ꯅꯪ ꯊꯥꯗꯣꯛꯄ ꯌꯥꯅꯤ꯫ ꯅꯠꯇ꯭ꯔꯗꯤ ꯁꯨꯡꯌꯥ ꯌꯥꯗꯦ꯫ ꯆꯠꯂꯣ, ꯃꯥꯡ ꯊꯥ ꯆꯠꯂꯣ꯫ ꯇꯥꯏꯕꯨꯡꯉꯣ, ꯀꯔꯤꯒꯨꯝꯕ ꯋꯥ ꯑꯝꯇꯒ ꯍꯥꯏꯖꯒꯦꯕ꯫ ꯀꯔꯤ ꯑꯃꯨꯛ ꯍꯥꯏꯗꯣꯔꯤꯕ? ꯇꯥꯏꯕꯨꯡꯉꯣꯒꯤ ꯀ꯭ꯋꯥ ꯑꯃ ꯍꯦꯟꯕ ꯆꯥꯅꯕ ꯀꯔꯤꯅꯣ ꯅꯆꯟꯅ ꯈꯤꯇꯪ ꯊꯝꯖꯔꯝꯒꯦ꯫ ꯅꯆꯟꯕꯨ ꯊꯥꯗꯣꯛꯄꯤꯌꯨ ꯀꯩꯗꯧꯕꯒꯤꯅꯦ ꯇꯥꯏꯕꯨꯡꯉꯣ? ꯁꯦꯟꯖꯥ ꯊꯨꯝꯖꯥ? ꯍꯥ, ꯁꯦꯟꯖꯥ ꯊꯨꯝꯖꯥ? ꯆꯠꯂꯩ! ꯏꯃꯥ! ꯅꯪꯅ ꯑꯩꯉꯣꯟꯗ ꯁꯦꯟꯖꯥ ꯊꯨꯝꯖꯥ ꯇꯧꯔꯒ ꯏꯊꯛ ꯊꯣꯡꯕ ꯇꯥꯛꯊꯣꯛꯑꯦ ꯍꯥꯏꯔꯒ ꯃꯁꯤ ꯁꯤꯐꯥꯏ ꯃꯆꯥꯁꯦ ꯁꯦꯟꯖꯥ ꯊꯨꯝꯖꯥ ꯇꯧꯏ, ꯃꯐꯝ ꯂꯧꯊꯣꯛꯅ ꯑꯩ ꯏꯐꯝ ꯂꯧꯊꯣꯛꯀꯦ ꯍꯥꯏꯔꯤꯕ꯭ꯔꯣ? ꯃꯁꯤ ꯌꯥꯝ ꯉꯝꯗꯣꯔꯤꯅꯦ, ꯃꯃꯥꯏꯗ ꯇꯥꯛ ꯊꯥꯖꯤꯜꯂꯛꯀꯦꯕꯨ꯫ ꯅꯨꯄꯤ ꯑꯣꯏꯔꯝ ꯇꯧꯅꯤꯀꯣ ꯅꯪ꯫ ꯍꯩ, ꯀꯩꯅꯣ ꯅꯪ ꯑꯩꯉꯣꯟꯗ ꯄꯤꯅꯦ ꯍꯥꯏꯕꯗꯣ, ꯀꯩꯅꯣ ꯂꯪꯊꯣꯔꯛꯑꯣ꯫ ꯅꯅꯤꯡ ꯀꯔꯤ ꯂꯩꯗꯅ ꯌꯦꯡꯗꯣꯔꯤꯅꯤ꯫ ꯄ꯭ꯔꯕ ꯄ꯭ꯔꯕ ꯂꯪꯊꯣꯔꯛꯎ꯫ ꯌꯥꯝꯗꯦꯗ꯫ ꯂꯨꯄꯥ 10 ꯈꯛꯇꯅꯤ꯫ ꯁꯤꯗ ꯂꯩꯔꯤ꯫ ꯑꯦ, ꯂꯪꯊꯣꯛ ꯂꯥꯛꯊꯣꯛꯏꯅꯦ꯫ ꯐꯩ, ꯐꯩ꯫ ꯍꯦ, ꯃꯁꯤ ꯅꯪꯅ ꯂꯪꯊꯣꯛꯏꯗꯅ? ꯍꯣꯏ, ꯑꯩꯅ ꯂꯪꯊꯣꯛꯆꯕꯅꯤ꯫ ꯃꯁꯤ ꯑꯩ ꯈꯨꯜꯂꯦꯗꯅ ꯁꯦ? ꯍꯣꯏ, ꯈꯨꯜꯂꯤ꯫ ꯍꯥ? ꯈꯨꯜꯂꯦꯕ? ꯍꯣꯏ, ꯈꯨꯜꯂꯤ꯫ ꯑꯗꯨ ꯑꯩ ꯅꯪꯉꯣꯟꯗ ꯂꯧ ꯅꯠꯇꯦ, ꯑꯩ ꯃꯁꯤ ꯑꯩ ꯈꯨꯟꯖꯕꯅꯦꯕ ꯃꯁꯤ꯫ ꯍꯩꯃꯥ! ꯅꯪ ꯃꯗꯨ ꯈꯪꯒꯗꯕꯅꯤ꯫ ꯑꯦ, ꯆꯪꯁꯤꯜꯂꯛꯎ ꯁ꯭ꯋꯥꯏꯗ, ꯋꯥ ꯍꯥꯏꯒꯦ꯫ ꯅꯪ ꯑꯩ ꯑꯣꯏꯕ ꯐꯕꯩ ꯋꯥꯅꯤ꯫ ꯑꯇꯣꯞꯄ ꯑꯉꯝ ꯑꯊꯧ ꯑꯃ ꯑꯣꯏꯔꯝꯕ ꯇꯥꯔꯗꯤꯅꯦ, ꯅꯔꯨꯗꯨ ꯀꯣꯛꯊꯣꯛꯑꯒ ꯁꯨꯔꯤ ꯉꯥꯡꯅ ꯇꯩꯁꯜꯂꯒ ꯁꯅꯥ ꯀꯩꯊꯦꯜꯗ ꯄꯨꯈꯣꯛꯇꯅ ꯃꯁꯦ ꯂꯝꯕꯣꯏꯕ ꯍꯥꯠꯀꯦ ꯇꯧꯔꯝꯕꯤꯅꯤ꯫ ꯌꯥꯝꯅ ꯇꯧ ꯉꯝꯕꯤꯅꯤ꯫ ꯃꯁꯦ ꯃꯇꯤꯛ ꯊꯣꯛꯄ ꯂꯥꯛꯅꯧꯅ ꯃꯌꯥꯝ ꯆꯪꯅ ꯅꯪ ꯈꯣꯡꯒꯣꯏꯅꯒꯗꯕꯅꯤ, ꯈꯪꯕ꯭ꯔꯥ? ꯆꯠꯂꯨ, ꯅꯁꯛ ꯑꯗꯨ ꯌꯦꯡꯅꯤꯡꯗꯦ꯫ ꯑꯗꯣꯝꯕꯨ ManipuriView.comꯅ ꯇꯔꯥꯝꯅ ꯑꯣꯛꯆꯔꯤ꯫ ꯑꯗꯣꯝꯒꯤ ꯑꯄꯥꯝꯕ ꯏꯁꯩ ꯈꯨꯗꯤꯡꯃꯛ ꯁꯥꯏꯠ ꯑꯁꯤꯗꯒꯤ ꯗꯥꯎꯟꯂꯣꯗ ꯑꯃꯗꯤ ꯔꯤꯀ꯭ꯋꯦꯁ ꯇꯧꯕꯤꯕ ꯌꯥꯒꯅꯤ꯫ ManipuriView.com꯫